ꯃꯃꯥꯡꯉꯩꯒꯤ ꯃꯇꯝꯅꯤ꯫ ꯈꯨꯜ ꯑꯁꯤ ꯃꯤ ꯀꯌꯥ ꯇꯥꯔꯝꯗꯦ꯫ ꯃꯔꯝ ꯑꯁꯤꯅ ꯈꯨꯜ ꯑꯁꯤꯗ ꯂꯩꯕ ꯃꯤꯑꯣꯏ ꯄꯨꯝꯕ ꯅꯨꯡꯁꯤ ꯆꯥꯟꯅꯅ ꯂꯩꯃꯤꯟꯅꯔꯝꯃꯤ꯫ ꯈꯨꯜ ꯑꯁꯤꯗ ꯂꯩꯕ ꯁꯨꯕ ꯅꯣꯝꯕ ꯀꯟꯖꯕ ꯀꯔꯥꯎ ꯀꯧꯕ ꯅꯨꯄꯥ ꯑꯃꯈꯛ ꯂꯩꯔꯝꯃꯤ꯫ ꯃꯍꯥꯛꯀꯤꯅꯤ ꯍꯥꯏꯕꯗ ꯀꯅꯥꯁꯨ ꯂꯩꯔꯝꯗꯦ꯫ ꯃꯔꯝ ꯑꯁꯤꯅ ꯃꯄꯥꯒ ꯄꯣꯛꯃꯤꯟꯅꯕ ꯃꯅꯦ ꯁꯈꯤꯒ ꯂꯣꯏꯅꯅ ꯂꯩꯔꯝꯃꯤ꯫ ꯁꯈꯤꯅ ꯀꯔꯥꯎꯕꯨ ꯊꯤꯅ ꯊꯤꯅ ꯇꯧꯔꯝꯃꯤ꯫ ꯀꯔꯥꯎꯅꯗꯤ ꯀꯩꯗꯧꯅꯨꯡꯗ ꯁꯥꯎꯔꯝꯗꯦ꯫ ꯅꯣꯡꯃꯒꯤ ꯅꯨꯃꯤꯠ ꯑꯃꯗꯅꯤ꯫ ꯀꯔꯥꯎ ꯃꯥꯒꯤ ꯁꯒꯣꯜ ꯑꯗꯨ ꯄꯨꯊꯣꯛꯇꯨꯅ ꯂꯥꯛꯏ꯫ ꯃꯗꯨ ꯎꯕꯗ ꯁꯈꯤꯅ ꯂꯥꯎꯔꯛꯏ, "ꯍꯦ! ꯅꯪ ꯀꯗꯥꯏꯗ ꯆꯠꯀꯦ ꯍꯥꯏꯕꯅꯣ? ꯏꯃꯨꯡꯒꯤ ꯊꯕꯛ ꯏꯪꯈꯥꯡ ꯂꯩꯔꯤꯕꯁꯤꯡꯁꯦ ꯎꯗꯕ꯭ꯔꯣ? ꯑꯁꯤ ꯀꯅꯥꯅ ꯇꯧꯅꯤꯅ ꯊꯝꯃꯤꯕꯅꯣ? ꯅꯣꯏ ꯅꯃꯥ ꯑꯁꯤꯕꯗꯣ ꯂꯥꯛꯑꯒ ꯊꯕꯛꯁꯤꯡ ꯑꯁꯦ ꯀꯩꯁꯨ ꯇꯧꯔꯨꯒꯦ꯫ ꯂꯥꯎ, ꯂꯥꯎ꯫ ꯑꯁꯤꯒꯤ ꯊꯕꯛꯁꯤꯡ ꯑꯁꯦ ꯇꯧꯔꯨ ꯂꯥꯎ꯫ ꯆꯠꯅꯅꯕ ꯍꯦꯛꯇ ꯇꯧꯕ꯫ ꯅꯣꯡ ꯍꯦꯛ ꯉꯥꯟꯕꯒ꯫ ꯀꯔꯤ ꯑꯉꯥꯡꯅꯣ ꯈꯪꯗꯦꯃꯦ꯫" ꯀꯔꯥꯎ ꯃꯀꯥ ꯂꯥꯝꯅ ꯃꯣꯃꯣꯟ ꯅꯣꯛꯂꯝꯕ ꯃꯥꯏꯊꯣꯡ ꯑꯗꯨ ꯏꯁꯨꯛ ꯁꯨꯛꯅ ꯅꯨꯡꯉꯥꯏꯇꯅ ꯍꯥꯏꯔꯛꯏ, "ꯏꯅꯦ, ꯆꯨꯝꯅ ꯉꯥꯡꯕꯤꯌꯨ꯫ ꯑꯩꯒꯤ ꯏꯃꯥꯗꯗꯤ ꯄꯜꯂꯒ ꯍꯥꯏꯕꯤꯒꯅꯨ꯫ ꯊꯕꯛ ꯑꯌꯥꯝꯕ ꯑꯩꯅ ꯂꯣꯏꯅ ꯇꯧꯖꯔꯝꯂꯕꯅꯤ꯫ ꯂꯩꯔꯤꯕ ꯊꯕꯛ ꯈꯔ ꯑꯁꯤꯗꯤ ꯏꯅꯦꯅ ꯇꯧꯕꯤꯔꯣ꯫ ꯑꯗꯨꯒ ꯏꯅꯦꯒꯤ ꯐꯤꯁꯤꯡꯁꯤꯕꯨ ꯑꯩꯕꯨ ꯁꯨ ꯍꯥꯏꯕꯤꯒꯅꯨ꯫" ꯁꯈꯤ ꯈꯣꯟ ꯀꯜꯂꯞꯅ, "ꯀꯔꯤ? ꯅꯪ ꯍꯧꯖꯤꯛꯀꯤꯗꯣ ꯀꯔꯤ ꯍꯥꯏꯕꯅꯣ? ꯅꯠꯇꯦ, ꯐꯤꯁꯤꯡꯁꯦ ꯑꯩꯕꯨ ꯁꯨ ꯍꯥꯏꯕ ꯅꯠꯇ꯭ꯔꯣ ꯅꯪꯒꯤ ꯍꯧꯖꯤꯛꯀꯤꯗꯨꯕꯣ? ꯍꯥ? ꯑꯩꯁꯦ ꯅꯣꯏ ꯅꯃꯥꯅ ꯊꯝꯂꯝꯕ ꯅꯪꯒꯤ ꯃꯤꯅꯥꯏꯔꯅꯦꯍꯦ? ꯄꯨꯡ ꯃꯥꯡ ꯍꯦꯛ ꯃꯥꯡꯉꯤꯗ꯫ ꯑꯩꯒꯤ ꯇꯥꯆꯧꯅ ꯃꯤꯅꯥꯏ ꯅꯨꯕꯤ ꯑꯃ ꯂꯧꯔꯨꯕꯗꯒꯤ ꯃꯆꯥ ꯑꯁꯤ ꯌꯦꯡꯉꯨ, ꯑꯩꯉꯣꯟꯗ ꯑꯣꯟꯁꯤꯜꯂꯒ ꯊꯕꯛ ꯁꯤꯖꯤꯟꯅꯔꯦꯕ꯫ ꯑꯩ ꯂꯣꯏꯔꯦ꯫ ꯃꯍꯥ ꯄꯥꯄꯤꯒꯤ ꯑꯉꯥꯡ ꯑꯁꯦ ꯃꯁꯤ ꯐꯨꯗ꯭ꯔꯕꯗꯤ ꯌꯥꯔꯔꯣꯏ꯫" ꯑꯁꯤ ꯍꯥꯏꯔꯒ ꯃꯐꯤ ꯁꯦꯝꯗꯨꯅ ꯀꯔꯥꯎꯕꯨ ꯐꯨꯕ ꯆꯪꯁꯤꯜꯂꯛꯏ꯫ ꯀꯔꯥꯎꯅ ꯈꯔ ꯍꯟꯗꯣꯛꯂꯒ, "ꯏꯅꯦ, ꯑꯩ ꯏꯅꯦꯒꯤ ꯐꯤꯁꯤꯡꯗꯣ ꯁꯨꯖꯔꯨꯔꯒꯦ꯫" "ꯃꯗꯨ ꯅꯪ ꯉꯁꯥꯏꯅ ꯍꯥꯏꯕ ꯌꯥꯗꯕ꯭ꯔꯣ? ꯀꯔꯤ ꯆꯥꯒꯦꯅ ꯅꯆꯤꯟꯗꯨ ꯀꯜꯂꯤꯅꯣ ꯍꯥ? ꯅꯪꯁꯦ ꯂꯤꯆꯩ ꯑꯁꯤ ꯀꯤꯗꯕ꯭ꯔꯣ? ꯆꯠꯂꯣ, ꯆꯠꯄꯒ ꯌꯥꯔꯣꯏ꯫ ꯂꯩꯔꯤꯕ ꯊꯕꯛꯁꯤꯡ ꯑꯁꯦ ꯂꯣꯏꯁꯤꯟ ꯈꯣꯝꯖꯤꯜꯂꯝꯃꯨ꯫ ꯏꯅꯦꯅꯦ ꯑꯁ꯭ꯋꯥꯏ ꯐꯥꯎꯕ ꯊꯣꯛꯂꯨꯒꯦ꯫ ꯏꯁ, ꯑꯣꯟꯊꯣꯛꯅꯁꯨ ꯋꯥꯈ꯭ꯔꯦꯗ ꯇꯧꯔꯤꯁꯦ꯫" ꯑꯁꯤ ꯍꯥꯏꯔꯒ ꯊꯣꯛꯈꯤ꯫ ꯀꯔꯥꯎꯗꯣ ꯃꯅꯦꯒꯤ ꯐꯤꯔꯣꯜꯁꯤꯡ ꯑꯗꯨ ꯁꯨꯔꯤ꯫ ꯁꯈꯤꯒꯤ ꯅꯨꯄꯥ ꯏꯕꯣꯍꯜꯗꯣ ꯊꯣꯡꯒꯥꯜꯂꯣꯝꯗꯒꯤ ꯆꯪꯂꯛꯏ꯫ ꯀꯔꯥꯎꯅ ꯇꯧꯔꯤꯕꯗꯨ ꯎꯕꯗ, "ꯍꯩ, ꯀꯔꯥꯎ, ꯀꯔꯤꯅꯣꯅꯦ ꯅꯪꯅ ꯇꯧꯔꯤꯗꯨꯕꯣ? ꯅꯅꯦꯒꯤ ꯐꯅꯦꯛꯁꯨ ꯌꯥꯎꯅ ꯅꯪꯅ ꯂꯣꯏꯅ ꯁꯨꯔꯦꯅꯦ ꯇꯧꯔꯤꯁꯦ꯫ ꯇꯧꯍꯩꯗꯦꯅꯦ ꯅꯪꯕꯣ꯫" ꯏꯕꯣꯍꯜꯅ ꯀꯔꯥꯎꯕꯨ ꯂꯨꯅ ꯆꯥꯟꯅ ꯇꯧꯖꯩ꯫ ꯁꯈꯤ ꯃꯄꯨꯔꯣꯏꯕ ꯂꯩꯔꯕꯗꯤ ꯀꯔꯥꯎꯗ ꯋꯥ ꯀꯌꯥ ꯉꯥꯡꯕ ꯉꯝꯂꯝꯗꯦ꯫ "ꯃꯥꯃ, ꯌꯥꯅꯤꯗ, ꯑꯩ ꯑꯗꯨꯝ ꯁꯨꯕꯤꯒꯦ꯫ ꯑꯇꯣꯞꯄꯒꯤꯁꯨ ꯅꯠꯇꯦꯗ꯫" "ꯍꯩ, "ꯅꯪꯒꯤꯁꯤ ꯅꯅꯦꯅꯒ ꯉꯥꯡꯂꯝꯕ꯭ꯔꯣ? ꯃꯗꯨꯒꯤ ꯅꯨꯄꯤꯗꯣ ꯀꯗꯥꯏꯗ ꯂꯩꯈ꯭ꯔꯦ? ꯀꯔꯤꯒꯤꯅꯣ ꯃꯥꯅ ꯑꯉꯥꯡꯁꯤꯗ ꯑꯁꯤꯒꯨꯝꯕ ꯊꯕꯛ ꯑꯁꯤꯕꯨ ꯇꯧꯍꯜꯂꯤꯕꯁꯤꯕꯣ? ꯅꯣꯡꯉꯥꯟꯕꯗꯒꯤ ꯅꯨꯃꯤꯠ ꯇꯥꯕ ꯐꯥꯎꯕ ꯂꯩꯀꯥꯏ ꯀꯣꯏꯕ, ꯃꯤ ꯋꯥ ꯉꯥꯡꯅꯕ ꯈꯛꯇꯅꯤ ꯃꯥꯅ ꯀꯜꯂꯤꯕꯁꯦ꯫ ꯊꯕꯛ ꯄꯨꯝꯕ ꯑꯉꯥꯡ ꯑꯁꯤꯗ ꯅꯨꯄꯤ ꯃꯆꯥ ꯑꯃꯗꯒꯤ ꯍꯦꯟꯅ ꯇꯧꯍꯜꯂꯤ꯫ ꯃꯁꯦ ꯆꯩ ꯌꯥꯝꯅ ꯋꯥꯠꯂꯕꯅꯤ꯫" "ꯃꯥꯃ, ꯏꯅꯦꯅ ꯍꯥꯏꯕ ꯅꯠꯇꯦꯗ, ꯑꯩꯅ ꯇꯧꯖꯕꯅꯤ꯫ ꯏꯅꯦꯗ ꯐꯨꯕꯤꯒꯅꯤ꯫" "ꯀꯔꯥꯎ, ꯅꯪꯁꯨ ꯅꯨꯄꯥ ꯑꯃ ꯑꯣꯏꯔꯒꯗꯤ ꯅꯨꯄꯥ ꯑꯃꯒꯨꯝꯅ ꯂꯩꯌꯨ꯫ ꯅꯨꯄꯤ ꯃꯆꯥꯒꯨꯝꯅ ꯅꯕꯨꯛ ꯆꯦꯜ ꯑꯗꯣ ꯄꯤꯛꯁꯤꯜꯂꯛꯀꯅꯨ꯫ ꯅꯨꯄꯥ ꯊꯣꯛꯅ ꯍꯤꯡꯕ ꯇꯝꯁꯤ꯫ ꯅꯪꯒꯤꯕꯨ ꯀꯔꯤ ꯋꯥꯠꯀꯦ? ꯑꯋꯥꯠꯄ ꯑꯃꯠꯇ ꯂꯩꯇꯦ꯫ ꯅꯅꯦꯅ ꯍꯥꯏꯔꯦꯅ ꯍꯦꯛꯇ ꯅꯪꯅ ꯑꯁꯤꯒꯨꯝꯕ ꯊꯕꯛ ꯑꯁꯦ ꯇꯧꯕ ꯌꯥꯗꯦ꯫ ꯍꯧꯒꯠꯂꯣ, ꯍꯧꯒꯠꯂꯣ꯫ ꯅꯅꯦ ꯀꯧꯔꯨꯆꯣ꯫ ꯑꯩꯅ ꯂꯥꯎ ꯍꯥꯏꯌꯦ ꯍꯥꯏꯆꯣ꯫" ꯀꯔꯥꯎꯗꯨ ꯁꯈꯤ ꯀꯧꯕ ꯊꯣꯛꯂꯛꯏ꯫ ꯁꯈꯤ ꯂꯩꯀꯥꯏꯒꯤ ꯃꯤꯋꯥ ꯉꯥꯡꯅꯕꯤꯁꯤꯡꯒ ꯍꯣꯇꯦꯜ ꯃꯆꯥ ꯑꯗꯨꯗ ꯐꯝꯂꯒ ꯂꯩꯔꯝꯃꯤ꯫ ꯑꯗꯨꯕꯨ ꯂꯩꯀꯥꯏꯒꯤ ꯃꯤꯑꯣꯏꯁꯤꯡꯅꯗꯤ ꯀꯔꯥꯎꯕꯨꯗꯤ ꯅꯨꯡꯁꯤꯕꯤꯔꯝꯃꯤ꯫ "ꯍꯩꯃꯥ, ꯀꯔꯥꯎ, ꯅꯪꯗꯤ ꯀꯗꯥꯏ ꯆꯠꯇꯣꯏꯅꯣ? ꯉꯥꯏꯈꯣꯅꯦꯍꯦ, ꯂꯥꯎꯅꯦ ꯅꯪꯕꯣ, ꯕꯣꯔꯥ ꯆꯥꯁꯦ꯫" "ꯀꯔꯥꯎ, ꯅꯪꯁꯦ ꯅꯨꯄꯥꯅꯤ ꯍꯥꯏꯕꯒꯤ ꯋꯥꯅꯤꯀꯣ, ꯅꯨꯄꯤ ꯃꯆꯥ ꯑꯃꯒ ꯆꯞ ꯍꯦꯛ ꯃꯥꯟꯅꯩ꯫ ꯏꯪ ꯇꯞꯈꯤꯕꯁꯤꯅ ꯑꯣꯟꯊꯣꯛꯅꯁꯨ ꯅꯨꯡꯁꯤꯈ꯭ꯔꯦ ꯑꯩꯗꯤ꯫ ꯑꯗꯣ ꯑꯩꯒꯤ ꯏꯆꯥ ꯅꯤꯉꯣꯜ ꯃꯁꯛ ꯃꯇꯧ ꯐꯖꯕ ꯑꯃ ꯂꯩ, ꯅꯪꯉꯣꯟꯗ ꯄꯤꯔꯒꯦꯗꯣ꯫" ꯀꯔꯥꯎꯗꯨ ꯅꯨꯄꯤ ꯑꯗꯨꯅ ꯍꯥꯏꯔꯛꯂꯤꯕ ꯑꯗꯨꯗ ꯅꯣꯛꯐꯦꯠꯇꯃꯛ ꯇꯧꯔꯒ ꯃꯅꯦꯗ ꯑꯣꯟꯁꯤꯟꯗꯨꯅ ꯍꯥꯏꯔꯛꯏ, "ꯏꯅꯦ, ꯃꯥꯃꯅ ꯏꯅꯦꯕꯨ ꯀꯧꯔꯨꯆꯣꯅ ꯂꯥꯛꯏꯅꯦ꯫" ꯁꯈꯤꯗꯨ ꯃꯌꯥꯝ ꯃꯃꯥꯡꯗ ꯉꯥꯡꯗ ꯌꯥꯗ꯭ꯔꯗꯨꯅ ꯅꯣꯛꯃꯤ ꯅꯣꯛꯃꯤ ꯍꯥꯏꯔꯛꯏ, ꯅꯨꯡꯁꯤꯕ ꯁꯥꯔꯒ, "ꯍꯣꯏ, ꯍꯣꯏ, ꯅꯪ ꯍꯥꯟꯅ ꯆꯠꯂꯝꯃꯣ, ꯏꯅꯦ ꯂꯥꯛꯑꯒꯦꯀꯣ꯫" "ꯈꯪꯗ꯭ꯔꯦꯗ ꯏꯆꯦ ꯍꯣꯏ, ꯑꯩꯒꯤ ꯏꯌꯥꯁꯦ ꯆꯝꯖꯈ꯭ꯔꯕ꯫ ꯃꯥꯅ ꯆꯝꯃꯟꯕ ꯑꯁꯤꯗꯅꯦ ꯑꯩꯅ ꯋꯥꯔꯤꯁꯦ꯫ ꯍꯌꯦꯡ ꯃꯤꯒꯤ ꯃꯆꯥ ꯃꯁꯨꯗꯣ ꯋꯥꯅꯅꯕꯅꯤ ꯍꯥꯏꯗꯅ ꯌꯨꯝꯒ ꯑꯃꯠꯇ ꯄꯥꯜꯍꯜꯂꯣꯏꯗ꯫ ꯅꯨꯄꯤꯗꯨꯅ ꯐꯔꯕꯗꯤ ꯐꯩ, ꯐꯠꯇꯕ, ꯁꯨꯅꯤꯡꯗꯕ ꯑꯃ ꯍꯦꯛ ꯊꯨꯡꯂꯕꯗꯤ ꯃꯥꯡꯖꯔꯦ, ꯃꯥꯡꯖꯔꯦ꯫ ꯑꯩꯒꯤ ꯏꯌꯥꯁꯦ ꯅꯨꯡꯁꯤꯖꯈ꯭ꯔꯕ꯫" ꯀꯔꯥꯎꯗꯣ ꯃꯅꯦꯒꯤ ꯋꯥꯗꯨꯗ ꯀꯩꯁꯨ ꯍꯥꯏꯔꯝꯗ ꯊꯣꯛꯂꯛꯂꯦ꯫ ꯅꯨꯄꯤ ꯑꯃꯅ ꯁꯈꯤꯒꯤ ꯋꯥꯗꯨꯗ ꯍꯥꯏꯔꯛꯏ, "ꯀꯗꯥꯏꯗꯩꯅꯣꯗ ꯅꯪꯁꯨ? ꯅꯨꯄꯤꯕꯨ ꯐꯠꯇꯕ ꯊꯤꯔꯒ ꯂꯨꯍꯣꯡꯒꯗ꯭ꯔꯣ? ꯑꯐꯕ ꯊꯤꯔꯒ ꯂꯨꯍꯣꯡꯒꯗꯕꯅꯤ ꯀꯩꯅꯣ꯫ ꯑꯩꯈꯣꯏ ꯂꯩꯀꯥꯏꯗꯅꯦ ꯅꯨꯄꯤ ꯃꯆꯥ ꯃꯌꯥꯝ ꯑꯃ ꯂꯩꯔꯤꯁꯦ ꯑꯐ ꯑꯐꯕ ꯉꯥꯛꯇꯅꯤ꯫ ꯑꯐꯕ ꯌꯥꯝ ꯂꯩ ꯀꯩꯅꯣ꯫ ꯅꯪꯅꯕꯨ ꯌꯥꯔꯗꯤꯅꯦ ꯑꯩ ꯊꯤꯕꯤꯔꯛꯀꯦ꯫" ꯁꯈꯤ ꯃꯆꯤꯟ ꯄꯩꯊꯣꯛꯂꯒ, "ꯊꯤꯕꯤꯅꯨ, ꯊꯤꯕꯤꯅꯨ꯫ ꯊꯤꯕ ꯇꯥꯔꯁꯨꯅꯦ ꯏꯈꯨꯠ ꯆꯥꯕꯤ ꯏꯃꯧ ꯑꯃ ꯊꯤꯖꯒꯦ꯫" ꯑꯁꯤ ꯍꯥꯏꯔꯝꯂꯒ ꯐꯨꯛ ꯍꯧꯒꯠꯂꯛꯇꯨꯅ ꯊꯣꯛꯂꯛꯏ꯫ ꯂꯩꯍꯧꯔꯤꯕꯁꯤꯡ ꯑꯗꯨ ꯃꯨꯔꯨꯝ ꯃꯨꯔꯨꯝ ꯁꯣꯟꯅꯍꯧꯔꯤ꯫ ꯃꯥꯅ ꯑꯣꯠꯃꯟꯗꯅꯅꯦ, ꯑꯉꯥꯡ ꯑꯁꯦ ꯅꯣꯡꯃꯇꯅꯦ ꯅꯨꯡꯉꯥꯏꯅ ꯂꯩꯖꯕ ꯐꯪꯗ꯭ꯔꯕꯅꯤ꯫ ꯑꯗꯨꯅꯦ, ꯁꯛꯇꯥꯁꯤꯒ ꯑꯐꯕꯤꯒꯁꯨ ꯁꯥꯔꯤ꯫ ꯑꯩꯗꯤꯅꯦ, ꯌꯦꯡꯅꯤꯡꯗꯕꯅ ꯂꯣꯏꯔꯦ꯫" ꯁꯈꯤ ꯃꯌꯨꯝ ꯌꯧꯔꯛꯄꯒ ꯁꯨꯃꯥꯡ ꯑꯗꯨꯗ ꯏꯕꯣꯍꯜꯅ ꯆꯩ ꯄꯥꯏꯗꯨꯅ ꯃꯉꯣꯟꯗ ꯃꯃꯤꯠ ꯐꯩꯅ ꯌꯦꯡꯂꯤꯕꯗꯨ ꯎꯔꯦ꯫ ꯀꯔꯥꯎꯗꯨ ꯇꯨꯃꯤꯟꯅ ꯅꯥꯀꯟꯗ ꯂꯦꯞꯄꯤ꯫ ꯁꯈꯤ ꯅꯣꯛꯁꯤꯟꯅꯔꯒ, "ꯍꯩꯃꯥ, ꯃꯈꯣꯏ ꯇꯥꯃꯣ, ꯀꯔꯤꯅꯣ ꯆꯩꯗꯨꯒ ꯇꯧꯔꯤꯕꯗꯨꯕꯣ?" "ꯍꯩꯃꯥ, ꯑꯩꯒꯤ ꯐꯤꯔꯣꯜꯅꯤꯅꯦ꯫" "ꯀꯔꯥꯎ, ꯅꯪꯅ ꯐꯤꯁꯤꯡꯁꯤꯕꯨ ꯁꯨꯔꯤꯔꯣ? ꯀꯔꯤꯒꯤ ꯁꯨꯔꯤꯅꯣ? ꯏꯅꯦꯅ ꯁꯨꯝ ꯁꯨꯕ ꯌꯥꯔꯕꯁꯤꯕꯨ?" ꯏꯕꯣꯍꯜꯗꯣ ꯑꯉꯥꯡ ꯃꯃꯥꯡꯗ ꯐꯨꯅꯤꯡꯗ꯭ꯔꯗꯨꯅ ꯀꯔꯥꯎꯗ ꯑꯣꯟꯁꯤꯜꯂꯒ ꯍꯥꯏꯔꯛꯏ, "ꯅꯪꯕꯨ ꯉꯁꯥꯏ ꯂꯧꯕꯨꯛꯇ ꯆꯠꯅꯤ ꯍꯥꯏꯈꯤꯗꯥꯏ? ꯆꯠꯂꯣ, ꯂꯧꯗꯣ ꯇꯤꯟ ꯇꯥꯕ꯭ꯔꯥ ꯌꯦꯡꯉꯨꯆꯣ, ꯑꯩꯁꯨ ꯂꯥꯛꯑꯗꯕꯅꯤ꯫" "ꯍꯣꯏ ꯃꯥꯃ꯫" ꯑꯁꯤ ꯍꯥꯏꯔꯒ ꯃꯥꯒꯤ ꯁꯒꯣꯜꯗꯨ ꯇꯣꯡꯗꯨꯅ ꯂꯧꯕꯨꯛꯂꯣꯝꯗ ꯂꯥꯛꯏ꯫ ꯁꯈꯤ ꯏꯕꯣꯍꯜꯗ ꯀꯤꯅ ꯀꯤꯅ ꯌꯦꯡꯂꯒ ꯐꯤꯁꯤꯡ ꯑꯗꯨ ꯁꯨꯕ ꯍꯧꯔꯛꯏ꯫ ꯀꯗꯣꯝꯗꯒꯤꯅꯣ ꯈꯪꯍꯧꯗꯦ, ꯁꯈꯤꯒꯤ ꯃꯅꯒꯟꯗ ꯂꯤꯆꯩꯗꯨꯅ ꯁꯥꯟꯊꯔꯛꯏ꯫ ꯁꯈꯤ ꯈꯪꯄ꯭ꯔꯦꯛ ꯈꯪꯅ, "ꯑꯌꯣ ꯃꯥ, ꯁꯤꯔꯦ! ꯑꯌꯣ ꯃꯥ! ꯑꯌꯣ, ꯌꯣ, ꯌꯣ, ꯌꯣ! ꯀꯔꯤꯅꯣ ꯃꯈꯣꯏ ꯇꯥꯃꯣꯅ ꯇꯧꯕꯤꯔꯤꯁꯤꯕꯣ? ꯑꯩꯅ ꯀꯔꯤ ꯇꯧꯈ꯭ꯔꯒꯦ ꯑꯁꯨꯛ ꯌꯥꯝ ꯅꯥꯅ ꯐꯨꯕꯤꯔꯛꯏꯁꯤꯕꯣ? ꯅꯠꯇꯦ, ꯑꯩꯅ ꯀꯔꯤ ꯑꯀꯥꯏꯕ ꯊꯕꯛ ꯇꯧꯈ꯭ꯔꯒꯦꯕ?" ꯏꯕꯣꯍꯜ ꯋꯥ ꯉꯥꯡꯗꯦ, ꯑꯃꯨꯛ ꯆꯪꯁꯤꯟꯗꯨꯅ ꯁꯈꯤꯗꯨ ꯂꯥꯝ ꯂꯥꯝꯗꯨꯅ ꯗꯝ ꯗꯝ ꯐꯨꯗꯔꯛꯏ꯫ "ꯁꯤꯔꯦ ꯍꯥꯏꯕꯅꯦ! ꯀꯔꯤꯅꯣ, ꯍꯥꯠꯂꯒꯦ ꯍꯥꯏꯔꯣ ꯑꯩꯁꯤꯕꯣ? ꯅꯠꯇꯦ, ꯐꯨꯕꯗꯣ ꯑꯝꯇ ꯉꯥꯏꯈꯣꯃꯤ ꯅꯪꯕꯣ!" "ꯅꯪꯅ ꯂꯩꯀꯥꯏ ꯀꯣꯏ ꯀꯣꯏꯗꯅ ꯂꯩꯔꯦ, ꯑꯗꯨꯒ ꯑꯉꯥꯡ ꯑꯁꯤꯗ ꯅꯪꯅ ꯊꯕꯛ ꯄꯨꯝꯕ ꯇꯧꯍꯜꯂꯤꯕꯁꯤꯕꯨ ꯀꯔꯤꯒꯤꯅꯣ? ꯅꯠꯇꯦ, ꯐꯅꯦꯛꯁꯤ ꯀꯅꯥꯅ ꯅꯪꯉꯣꯟꯗ ꯑꯉꯥꯡꯁꯤꯗ ꯁꯨꯍꯜꯂꯨ ꯍꯥꯏꯒꯦ? ꯅꯪꯒꯤ ꯑꯇꯣꯞꯄꯁꯨ ꯅꯠꯇꯦ, ꯅꯪꯒꯤ ꯍꯦꯛ ꯅꯌꯥꯝꯕꯅ ꯄꯣꯛꯆꯕ ꯃꯆꯥꯅꯨꯄꯥꯅꯦ꯫ ꯅꯪꯒꯤꯗꯤ ꯅꯌꯥꯅꯦ꯫ ꯑꯁꯨꯃꯥꯏꯅ ꯀꯅꯥꯅ ꯂꯩꯍꯟꯕ ꯍꯧꯅꯒꯦꯕ?" ꯁꯈꯤꯗꯨ ꯀꯞꯉꯥꯡ ꯇꯧꯔꯛꯏ꯫ "ꯑꯩꯅꯕꯨ ꯃꯉꯣꯟꯗ ꯀꯔꯤ ꯇꯧꯈ꯭ꯔꯒꯦ? ꯐꯤꯁꯤꯗꯤ ꯑꯩꯅ ꯁꯨ ꯍꯥꯏꯕꯁꯨ ꯅꯠꯇꯦ, ꯃꯥꯅ ꯁꯨꯕꯅꯦ꯫ ꯀꯩꯅꯣꯕ ꯁꯤꯕꯣ? ꯑꯩꯕꯨ ꯁꯥ ꯁꯟ ꯐꯨꯕꯗꯧꯅ ꯄꯨꯡꯐꯨꯗ ꯐꯨꯔꯤꯁꯤꯕꯣ? ꯃꯁꯤꯒꯤ ꯑꯉꯥꯡ ꯑꯁꯤꯅ ꯑꯩꯁꯦ ꯐꯨꯍꯜꯂꯕꯅꯦ꯫ ꯃꯥ ꯅꯨꯡꯉꯥꯏꯅꯤ, ꯆꯥꯛꯀ ꯑꯃꯠꯇ ꯍꯥꯞꯄꯣꯏ꯫" "ꯀꯔꯤꯕ? ꯅꯪꯒꯤ ꯍꯧꯖꯤꯛꯀꯤꯗꯣ ꯀꯔꯤ ꯍꯥꯏꯕꯅꯣ? ꯅꯠꯇꯦ, ꯑꯉꯥꯡ ꯑꯁꯤꯗ ꯑꯃꯨꯛ ꯇꯥꯏꯅꯔꯤꯕ꯭ꯔꯕ? ꯅꯪ ꯑꯩꯅ ꯆꯥꯔꯤꯕ ꯐꯧ ꯆꯦꯡ ꯑꯁꯤ ꯀꯅꯥꯒꯤ ꯃꯔꯜꯅꯣ? ꯑꯉꯥꯡ ꯑꯁꯤꯒꯤ ꯃꯔꯜ ꯉꯥꯛꯇ ꯅꯠꯇ꯭ꯔꯣ?" "ꯀꯩꯅꯣꯗ? ꯑꯗꯨꯗꯤ ꯃꯥꯒꯤ ꯅꯠꯇꯦ, ꯑꯩꯒꯤꯅꯦ꯫ ꯏꯃꯥ ꯏꯄꯥꯅ ꯊꯝꯕꯤꯔꯝꯕꯅꯦ꯫" "ꯍꯩ, ꯅꯪꯒꯤ ꯅꯃꯥ ꯅꯄꯥꯅ ꯊꯝꯕꯤꯕ ꯅꯪꯒꯤ ꯁꯔꯨꯛꯅꯦꯅ ꯄꯤꯕꯗꯨꯗꯤ ꯅꯪꯅ ꯃꯤꯉꯣꯟꯗ ꯌꯣꯟꯊꯣꯛꯇꯅ ꯆꯥꯕ ꯊꯛꯄꯗ ꯂꯣꯏꯁꯤꯟꯈ꯭ꯔꯕ ꯅꯠꯇ꯭ꯔꯣ? ꯂꯩꯍꯧꯔꯤꯕ ꯑꯁꯤꯗꯤ ꯏꯕꯥꯏꯒꯤ ꯁꯔꯨꯛ, ꯈꯪꯉꯕ? ꯏꯕꯥꯏꯒꯤ ꯃꯆꯥ ꯀꯔꯥꯎꯒꯤ ꯂꯣꯏꯅ, ꯈꯪꯉꯕ? ꯃꯁꯤꯗ ꯅꯪ ꯑꯩꯒꯤ ꯁꯔꯨꯛ ꯌꯥꯎꯗꯦꯀꯣ꯫" ꯁꯈꯤꯗꯨ ꯇꯨꯃꯤꯟ ꯂꯩ, ꯁꯥꯎꯅꯤꯡꯅ ꯏꯕꯣꯍꯜꯗ ꯇꯞꯅ ꯑꯃꯨꯛ ꯍꯥꯏꯔꯛꯏ, "ꯌꯦꯡꯉꯣꯏ, ꯅꯪꯅ ꯑꯉꯥꯡꯁꯦ ꯃꯇꯣꯝꯇ ꯂꯩꯕ ꯅꯨꯡꯉꯥꯏꯔꯣꯏ ꯍꯥꯏꯕꯗꯒꯤ ꯑꯩꯅ ꯅꯪꯒꯤ ꯌꯨꯝ ꯑꯁꯤꯗ ꯂꯥꯛꯇꯨꯅ ꯂꯩꯈꯤꯕꯅꯤ꯫ ꯅꯪꯒꯤ ꯑꯁꯤꯒꯨꯝꯕ ꯃꯊꯣꯡ ꯃꯔꯝ ꯈꯪꯗꯕ ꯄꯨꯟꯁꯤ ꯃꯍꯤꯡꯁꯦ ꯑꯁꯨꯝꯅ ꯂꯩꯈꯤꯁꯤ ꯍꯥꯏꯗꯨꯅ ꯂꯥꯛꯄ ꯅꯠꯇꯦ꯫ ꯅꯪꯅ ꯁꯨꯃꯥꯏꯅ ꯑꯉꯥꯡ ꯑꯁꯤꯗ ꯇꯥꯊꯤ ꯇꯥꯑꯣꯏꯅ ꯇꯧꯒꯗꯕ ꯑꯣꯏꯔꯗꯤꯅꯦ, ꯍꯌꯦꯡꯃꯛ ꯅꯪ ꯑꯩ ꯑꯩꯈꯣꯏꯒꯤ ꯌꯨꯝꯗ ꯆꯠꯈꯤꯁꯤ꯫" ꯑꯁꯤ ꯍꯥꯏꯔꯝꯂꯒ ꯏꯕꯣꯍꯜꯗꯨ ꯁꯥꯎꯅ ꯆꯠꯈꯤ꯫ ꯁꯈꯤ ꯑꯌꯣ ꯆꯩꯅꯥ ꯈꯥꯡꯅ ꯈꯥꯡꯅ ꯐꯤꯔꯣꯜꯁꯤꯡ ꯑꯗꯨ ꯁꯨꯕ ꯂꯣꯏꯁꯤꯜꯂꯤ꯫ ꯁꯣꯝꯗ ꯂꯧꯕꯨꯛ ꯌꯧꯕꯒꯅꯤ ꯀꯔꯥꯎꯅ ꯑꯀꯣꯏꯕꯗ ꯁꯨꯝ ꯌꯦꯡꯉꯤ꯫ ꯂꯥꯞꯇꯛꯅ ꯅꯨꯄꯤ ꯈꯔ ꯉꯥ ꯐꯥꯕꯒꯨꯝꯅ ꯇꯧꯔꯤ, ꯃꯗꯨ ꯍꯦꯛ ꯎꯔꯨꯔꯦ꯫ ꯅꯨꯄꯤꯁꯤꯡꯁꯨ ꯋꯥꯔꯤꯁꯨ ꯁꯥꯔꯤ ꯅꯣꯛ ꯅꯣꯛꯇꯨꯅ꯫ ꯀꯔꯥꯎꯅ ꯉꯛꯅ ꯃꯆꯤꯟꯗ ꯁꯣꯜꯂꯤ꯫ "ꯑꯦ, ꯀꯩꯅꯣ? ꯑꯩꯒꯤ ꯂꯧꯕꯨꯛꯁꯤꯗ ꯉꯥ ꯐꯥꯔꯤꯕ ꯅꯨꯄꯤꯁꯤꯡ ꯑꯁꯤꯕꯨ ꯀꯅꯥ ꯀꯅꯥꯅꯣ? ꯑꯃꯨꯛꯇꯁꯨ ꯎꯗ꯭ꯔꯤ꯫ ꯃꯄꯨ ꯈꯪꯍꯟꯗ ꯂꯣꯟꯅ ꯃꯤꯒꯤ ꯂꯧꯕꯨꯛꯇ ꯉꯥꯒꯁꯨ ꯐꯥꯔꯤꯕ ꯅꯈꯣꯏ ꯈꯪꯒꯅꯤ꯫" ꯑꯁꯤ ꯍꯥꯏꯔꯒ ꯃꯈꯣꯏ ꯅꯨꯄꯤꯁꯤꯡ ꯑꯗꯨ ꯇꯥꯟꯅꯅꯕ ꯂꯥꯎꯔꯛꯏ꯫ "ꯑꯣ, ꯀꯅꯥ ꯀꯅꯥꯕꯨ ꯑꯣꯏꯔꯕꯅꯣ? ꯏꯆꯦꯔ ꯏꯆꯜꯂꯣ? ꯃꯄꯨ ꯇꯥꯛꯇꯅ ꯃꯤꯒꯤ ꯂꯧꯕꯨꯛꯇ ꯆꯪꯗꯨꯅ ꯉꯥ ꯐꯥꯔꯤꯕ ꯅꯈꯣꯏꯕꯨ ꯀꯅꯥ ꯀꯅꯥꯅꯣ? ꯑꯃꯨꯛꯇ ꯀꯥꯈꯠꯂꯛꯑꯣ꯫ ꯑꯩꯒꯤ ꯂꯧꯁꯤꯡꯁꯦ ꯂꯣꯏ ꯂꯣꯏꯔꯦ꯫ ꯃꯥꯃꯒ ꯏꯅꯦꯒꯅ ꯑꯩꯕꯨ ꯉꯥꯡꯕ ꯁꯣꯏꯗ꯭ꯔꯦ꯫ ꯅꯈꯣꯏꯅ ꯉꯥ ꯆꯥꯅꯤꯡꯕ ꯐꯥꯅꯤꯡꯕ ꯑꯣꯏꯔꯁꯨ ꯅꯥꯀꯟꯗ ꯈꯣꯡ ꯃꯆꯥ ꯑꯃ ꯆꯦꯜꯂꯤꯕꯗꯣ ꯑꯁꯤꯗꯒꯤ ꯑꯣꯏꯅ ꯐꯥꯕꯤꯌꯣ꯫" ꯀꯔꯥꯎꯒꯤ ꯋꯥꯍꯩꯗꯨꯗ ꯅꯨꯄꯤ ꯃꯆꯥꯁꯤꯡꯗꯣ ꯑꯃꯨꯛ ꯍꯥꯏꯔꯛꯏ, ꯂꯥꯎꯔꯒ ꯀꯔꯥꯎ ꯇꯥꯅꯅꯕ꯫ "ꯍꯣ ꯏꯕꯨꯡ, ꯅꯆꯜ ꯑꯩꯈꯣꯏꯗꯤ ꯂꯣꯈꯣꯡꯒꯤ ꯉꯥ ꯆꯥꯅꯤꯡꯗꯤꯌꯦ, ꯂꯧꯕꯨꯛꯀꯤ ꯉꯥꯁꯦ ꯑꯣꯏꯅ ꯆꯥꯅꯤꯡꯉꯦ꯫" "ꯑꯗꯣ ꯆꯞ ꯃꯥꯟꯅꯕꯅꯦꯕ꯫ ꯑꯩ ꯁꯣꯏꯗꯅ ꯃꯤꯋꯥ ꯇꯥꯔꯅꯤꯌꯦ꯫ ꯀꯥꯈꯠꯄꯤꯔꯛꯑꯣ ꯏꯆꯦ ꯏꯆꯟꯁꯤꯡ꯫" ꯀꯔꯥꯎꯅ ꯍꯟꯖꯤꯟ ꯍꯟꯖꯤꯟ ꯍꯥꯏꯔꯛꯄꯗꯒꯤ ꯅꯨꯄꯤ ꯃꯆꯥꯁꯤꯡ ꯑꯗꯨ ꯀꯥꯈꯠꯂꯛꯏ꯫ ꯀꯔꯥꯎꯒꯤ ꯃꯅꯥꯛ ꯇꯝꯅ ꯂꯥꯛꯇꯨꯅ ꯅꯣꯛꯃꯤ ꯅꯣꯛꯃꯤ ꯍꯥꯏꯔꯛꯏ, "ꯗꯥ ꯀꯔꯥꯎꯁꯦ ꯌꯥꯝ ꯁꯥꯎꯒꯜꯂꯤꯅ, ꯑꯩꯈꯣꯏꯗꯤ ꯁꯥꯎꯕ ꯍꯩꯇꯕ ꯑꯣꯏꯅ ꯈꯜꯂꯨꯔꯦ꯫" "ꯑꯦ, ꯅꯣꯏꯗꯤ ꯑꯩꯒꯤ ꯃꯤꯡꯁꯦ ꯀꯃꯥꯏ ꯈꯪꯉꯤꯅꯣ? ꯑꯩꯗꯤ ꯅꯣꯏꯁꯦ ꯀꯅꯥꯅꯣ ꯑꯝꯇ ꯈꯪꯗꯦ꯫ ꯉꯁꯤꯅ ꯑꯍꯥꯟꯕꯅꯦ ꯑꯩꯅ ꯎꯔꯤꯁꯦ꯫" "ꯍꯣ, ꯑꯩꯈꯣꯏꯗꯤ ꯅꯪꯕꯨ ꯈꯪꯉꯦ꯫ ꯅꯪꯅ ꯑꯩꯈꯣꯏ ꯈꯪꯗ꯭ꯔꯁꯨ꯫ ꯍꯌꯦꯡꯁꯨ ꯃꯐꯝꯁꯤꯗ ꯂꯥꯛꯑꯣ, ꯊꯦꯡꯅꯁꯤ꯫ ꯑꯩꯈꯣꯏ ꯆꯠꯂꯒꯦꯀꯣ, ꯉꯥ ꯃꯌꯥꯝ ꯑꯃꯁꯨ ꯐꯥꯔꯦ꯫ ꯉꯁꯤꯗꯤ ꯍꯥꯎꯅ ꯆꯥꯊꯔꯅꯤ꯫ ꯑꯗꯣ, ꯗꯥ ꯀꯔꯥꯎ, ꯅꯪꯒꯤꯁꯨ ꯈꯔ ꯄꯤꯔꯝꯃꯨꯔꯣ?" "ꯑꯁ, ꯀꯥꯏꯗꯒꯤ? ꯄꯤꯔꯝꯒꯅꯨ, ꯄꯤꯔꯝꯒꯅꯨ, ꯂꯣꯏ ꯄꯨꯖꯈꯣ꯫ ꯑꯩꯅ ꯉꯥꯁꯦ ꯄꯨꯗꯨꯅ ꯌꯨꯝꯗ ꯍꯜꯂꯗꯤꯅꯦ, ꯏꯅꯦꯅ ꯉꯥ ꯐꯥꯗꯣꯛꯄꯒꯤ ꯉꯥꯡꯕꯗ ꯂꯣꯏꯔꯅꯤ꯫" "ꯑꯦ, ꯅꯨꯄꯥꯅꯕꯨ ꯑꯗꯨꯛ ꯌꯥꯝꯅ ꯀꯤꯒꯟꯕ? ꯀꯩꯁꯨ ꯉꯥꯡꯉꯣꯏꯌꯦ, ꯑꯩꯈꯣꯏꯅ ꯄꯤꯔꯝꯕꯅꯦ ꯍꯥꯏꯌꯣ꯫ ꯅꯪꯅ ꯐꯥꯕ ꯅꯠꯇꯦꯅ ꯈꯨꯝꯃꯣꯕ꯫ ꯑꯩꯈꯣꯏꯅ ꯁꯨꯝ ꯄꯤꯖꯅꯤꯡꯗꯅ ꯇꯧꯕꯅꯦꯕ꯫" "ꯌꯥꯔꯦ, ꯄꯤꯔꯝꯃꯅꯨ꯫ ꯑꯗꯣ ꯅꯈꯣꯏꯕꯨ ꯀꯅꯥ ꯀꯅꯥꯅꯣ? ꯀꯩ ꯃꯤꯡ ꯀꯧꯒꯦ? ꯅꯈꯣꯏ ꯇꯔꯦꯠꯁꯦ ꯎꯕꯗ ꯑꯩꯗꯤ ꯏꯁꯥꯗ ꯅꯤꯡꯖꯤꯡ ꯃꯥꯡꯖꯤꯡ ꯇꯧꯔꯦ꯫" ꯃꯈꯣꯏ ꯅꯨꯄꯤ ꯇꯔꯦꯠꯇꯨ ꯌꯦꯡꯅꯔꯒ ꯅꯣꯛꯏ꯫ ꯀꯔꯥꯎꯁꯨ ꯃꯊꯣꯡ ꯃꯔꯝ ꯑꯃꯠꯇ ꯈꯪꯖꯗ꯭ꯔꯦ꯫ "ꯑꯣ, ꯑꯩꯈꯣꯏ ꯇꯔꯦꯠꯁꯦ ꯏꯆꯤꯜ ꯏꯅꯥꯎ ꯉꯥꯛꯇꯅꯦ꯫ ꯑꯗꯣ ꯅꯪ ꯑꯇꯣꯞꯄ ꯃꯤꯑꯣꯏꯗꯗꯤ ꯑꯩꯈꯣꯏ ꯏꯆꯤꯜ ꯏꯅꯥꯎꯒꯤ ꯋꯥ ꯁꯥꯕ ꯌꯥꯗꯦꯀꯣ꯫ ꯅꯪ ꯅꯇꯣꯝꯇ ꯈꯛ ꯈꯪꯖꯤꯜꯂꯣꯕ꯫ ꯑꯩꯈꯣꯏ ꯅꯨꯡꯇꯤꯒꯤ ꯃꯐꯝ ꯑꯁꯤꯗ ꯂꯥꯛꯀꯦ꯫ ꯅꯪꯁꯨ ꯂꯥꯛꯎꯀꯣ꯫" ꯑꯁꯤ ꯍꯥꯏꯔꯝꯂꯒ ꯃꯈꯣꯏꯁꯤꯡ ꯑꯗꯨ ꯆꯠꯈ꯭ꯔꯦ꯫ ꯀꯔꯥꯎ ꯃꯇꯣꯝꯇ ꯃꯨꯔꯨꯝ ꯃꯨꯔꯨꯝ ꯁꯣꯜꯂꯤ꯫ "ꯀꯩꯅꯣ ꯃꯈꯣꯏꯁꯤꯡꯁꯤꯕꯣ? ꯃꯌꯥꯝꯅ ꯍꯥꯏꯅꯕ ꯍꯦꯂꯣꯏ ꯇꯔꯦꯠꯇꯨ ꯑꯣꯏꯔꯕ ꯖꯥꯠꯂꯥ? ꯑꯁ, ꯑꯗꯨꯁꯨ ꯑꯃꯨꯛ ꯃꯥꯟꯗꯦꯅꯦ꯫ ꯃꯈꯣꯏꯗꯤ ꯇꯥꯏꯕꯪ ꯃꯤ ꯑꯃꯒꯨꯝꯅ ꯋꯥ ꯉꯥꯡꯏ꯫ ꯃꯈꯣꯡꯁꯨ ꯂꯩꯕꯥꯛꯇ ꯇꯥꯏ꯫ ꯈꯪꯗ꯭ꯔꯦꯗ꯫" "ꯀꯔꯥꯎ, ꯀꯩꯗꯧꯔꯦ ꯅꯇꯣꯝꯇ ꯍꯥꯏꯖꯔꯤꯕ, ꯉꯥꯡꯖꯔꯤꯕꯗꯨꯕꯨ ꯀꯔꯤꯒꯤꯅꯣ? ꯅꯪꯕꯨ ꯀꯩꯗꯧꯔꯒꯦ?" ꯀꯔꯥꯎ ꯈꯪꯄ꯭ꯔꯦꯛ ꯈꯪꯅ ꯇꯨꯡ ꯑꯣꯟꯊꯣꯔꯛꯏ꯫ ꯏꯕꯣꯍꯜ ꯂꯦꯞꯇꯨꯅ ꯂꯩꯔꯝꯃꯤ꯫ "ꯃꯥꯃ, ꯀꯩꯁꯨ ꯅꯠꯇꯦꯗ꯫ ꯂꯧꯕꯨꯛꯁꯤꯗꯤ ꯑꯣꯟꯊꯣꯛꯅ ꯐꯖꯔꯦꯍꯦ, ꯇꯤꯟꯁꯨ ꯑꯃꯠꯇ ꯇꯥꯗ꯭ꯔꯦ꯫ ꯍꯟꯗꯛꯇꯤ ꯐꯧ ꯐꯅ ꯌꯥꯝꯅ ꯊꯣꯛꯀꯗꯕ ꯃꯥꯜꯂꯦ꯫ ꯍꯟꯗꯛꯇꯤ ꯌꯥꯝ ꯊꯣꯛꯀꯅꯤ ꯃꯥꯃ꯫" ꯁꯣꯝꯗ ꯃꯈꯣꯏ ꯃꯆꯤꯟ ꯃꯅꯥꯎ ꯇꯔꯦꯠ ꯑꯗꯨ ꯋꯥ ꯇꯥꯅꯔꯦ꯫ "ꯀꯔꯥꯎꯁꯦ ꯌꯥꯝ ꯆꯝꯃꯦ꯫ ꯃꯅꯦꯅ ꯑꯁꯨꯛ ꯌꯥꯝꯅ ꯊꯤꯅ ꯊꯤꯅ ꯇꯧꯔꯤꯕꯁꯦ ꯑꯩꯗꯤ ꯌꯥꯝ ꯄꯦꯟꯗꯦ꯫" ꯃꯅꯥꯎꯅꯨꯄꯤ ꯌꯥꯏꯃꯅ ꯍꯥꯏꯔꯛꯏ꯫ "ꯑꯗꯣ ꯏꯆꯦ, ꯑꯃꯨꯛꯇꯪ ꯃꯁꯤꯒꯤ ꯁꯈꯤ ꯍꯥꯏꯕ ꯂꯝꯀꯦꯠ ꯂꯝꯍꯥꯏꯕꯤꯁꯦ ꯃꯇꯤꯛ ꯊꯣꯛꯅ ꯂꯥꯛꯅꯁꯤꯗꯣ꯫" "ꯌꯥꯔꯣꯏꯗ, ꯃꯗꯨ ꯇꯧꯒꯨꯝꯁꯤ꯫ ꯍꯌꯦꯡ ꯏꯄꯥ ꯁꯣꯔꯥꯔꯦꯜꯅ ꯑꯩꯈꯣꯏꯕꯨ ꯉꯥꯡꯂꯛꯄ, ꯆꯩꯔꯥꯛ ꯄꯤꯕ ꯊꯣꯛꯂꯒꯗꯤ ꯑꯩꯈꯣꯏ ꯑꯃꯠꯇ ꯑꯐꯕ ꯑꯣꯏꯔꯣꯏ꯫ ꯃꯈꯣꯏꯗꯤ ꯇꯥꯏꯕꯪ ꯂꯤꯂꯥ, ꯇꯥꯏꯕꯪ ꯀꯨꯝꯍꯩ ꯁꯥꯟꯅꯔꯤꯕꯅꯤ꯫ ꯃꯁꯤꯗ ꯑꯩꯈꯣꯏꯅ ꯑꯃꯨꯛꯀ ꯍꯦꯟꯅ ꯀꯨꯝꯍꯩ ꯑꯁꯦ ꯐꯖꯅꯕ ꯌꯥꯎꯕꯅꯤ꯫ ꯑꯗꯣ ꯀꯔꯥꯎꯒꯤ ꯈꯜꯂꯨꯔꯗꯤ ꯌꯥꯝ ꯅꯨꯡꯉꯥꯏꯇꯦꯗ꯫" ꯑꯇꯣꯝꯕꯤꯅ, "ꯏꯆꯦꯝꯁꯤꯡ, ꯅꯅꯥꯎ ꯑꯇꯣꯝꯕꯤ ꯑꯩꯅ ꯋꯥ ꯑꯃꯇ ꯍꯪꯖꯅꯤꯡꯉꯤꯗꯣ꯫ ꯃꯁꯦ ꯏꯆꯦꯝꯁꯤꯡꯅ ꯌꯥꯔꯒꯗꯤ ꯑꯣꯟꯊꯣꯛꯅ ꯅꯨꯡꯉꯥꯏꯖꯔꯅꯤ꯫" "ꯍꯥꯏꯌꯨ ꯇꯥꯁꯤ, ꯅꯪꯅ ꯀꯔꯤ ꯍꯥꯏꯅꯤꯡꯂꯤꯕ?" "ꯑꯗꯨꯕꯨ ꯑꯇꯣꯝꯕꯤ, ꯅꯪꯅ ꯍꯥꯏꯗꯣꯔꯛꯀꯗꯧꯔꯤꯕ ꯋꯥꯁꯦ ꯏꯆꯦꯗꯤ ꯏꯄꯥ ꯄꯥꯈꯠꯂꯤ꯫" "ꯀꯩꯁꯨ ꯄꯥꯈꯠꯄꯤꯒꯅꯨ꯫ ꯑꯇꯩ ꯋꯥꯐꯝ ꯅꯠꯇꯦ꯫ ꯀꯔꯥꯎꯕꯨ ꯑꯍꯥꯟꯕ ꯎꯖꯕ ꯃꯤꯀꯨꯞꯇ ꯅꯅꯥꯎ ꯑꯇꯣꯝꯕꯤ ꯑꯩꯍꯥꯛꯅ ꯈꯣꯏꯗꯥꯖꯔꯨꯔꯦ꯫ ꯃꯔꯝ ꯑꯁꯤꯅ ꯀꯔꯥꯎꯕꯨ ꯑꯩꯒꯤ ꯅꯨꯄꯥ ꯑꯣꯏꯅꯤꯡꯂꯦ꯫ ꯑꯩꯍꯥꯛꯇꯤ ꯇꯥꯏꯕꯪ ꯃꯤꯑꯣꯏꯕꯁꯤꯡꯒꯤ ꯃꯔꯛꯇ ꯂꯩꯕ ꯌꯥꯗꯕꯅꯤꯅ ꯀꯔꯥꯎꯁꯦ ꯑꯩꯈꯣꯏꯒꯤ ꯏꯔꯛꯇ ꯂꯩꯍꯟꯕ ꯄꯥꯝꯃꯤ꯫ ꯏꯆꯦꯝꯁꯤꯡꯅꯕꯨ ꯌꯥꯕꯤꯔꯗꯤ ꯅꯅꯥꯎ ꯑꯇꯣꯝꯕꯤ ꯑꯩꯅ ꯀꯔꯥꯎꯕꯨ ꯑꯩꯈꯣꯏꯒꯤ ꯏꯔꯛꯇ ꯄꯨꯔꯛꯇꯨꯅ ꯂꯥꯌꯥꯝ ꯈꯪꯅ ꯂꯨꯍꯣꯡꯗꯨꯅ ꯂꯩꯕ ꯄꯥꯝꯃꯤ꯫ ꯃꯁꯦ ꯏꯆꯦꯝꯁꯤꯡꯅ ꯌꯥꯅꯅꯕ ꯁꯤꯟꯕꯤꯌꯨꯗꯣ꯫" "ꯑꯩ, ꯅꯪꯒꯤ ꯑꯣꯏꯔꯣꯏ ꯄꯥꯔꯣꯏꯗꯕ ꯋꯥꯁꯦ ꯉꯁꯥꯏꯅ ꯍꯥꯏꯔꯛꯑꯅꯤ ꯍꯥꯏꯕ ꯈꯪꯂꯕꯅꯤ꯫ ꯇꯥꯏꯕꯪ ꯃꯤꯑꯣꯏꯕꯒ ꯍꯦꯂꯣꯏ ꯑꯩꯈꯣꯏꯒ ꯂꯧꯅ ꯂꯩꯃꯤꯟꯅꯕ ꯌꯥꯗꯦ꯫ ꯌꯥꯗꯦ ꯍꯥꯏꯕꯁꯦ ꯃꯃꯥꯡꯊꯛꯇ ꯑꯩꯈꯣꯏꯅ ꯅꯪꯉꯣꯟꯗ ꯍꯥꯏꯗꯨꯅ ꯂꯥꯛꯈ꯭ꯔꯕ ꯅꯠꯇ꯭ꯔꯣ? ꯃꯁꯤꯗ ꯅꯪꯅ ꯑꯃꯨꯛ ꯇꯥꯏꯕꯪ ꯃꯤꯑꯣꯏꯕ ꯎꯕ ꯌꯥꯗꯦ, ꯅꯪꯒꯤ ꯑꯣꯏꯗꯧꯒꯤꯗ ꯇꯧꯔꯒ ꯂꯩ꯫ ꯑꯩꯈꯣꯏꯅꯗꯤ ꯃꯈꯣꯏꯅ ꯅꯨꯡꯉꯥꯏ ꯌꯥꯏꯐꯅ ꯂꯩꯖꯈꯤꯅꯕ ꯑꯁꯤꯅꯤ ꯈꯜꯂꯤꯕꯁꯦ꯫" "ꯏꯆꯦꯝꯅ ꯍꯥꯏꯕ ꯋꯥꯗꯣ ꯅꯅꯥꯎꯅ ꯏꯟꯗꯕ ꯀꯔꯦꯝꯅꯕ ꯅꯠꯆꯗꯦ꯫ ꯑꯩꯅ ꯍꯥꯏꯕ ꯋꯥ ꯑꯁꯤꯗꯤ ꯃꯃꯥꯡꯊꯛꯀꯤ ꯋꯥꯍꯩꯁꯤꯡꯗꯨꯒ ꯃꯥꯟꯅꯗꯦ꯫ ꯀꯔꯥꯎꯁꯦ ꯑꯩꯅ ꯃꯐꯝ ꯑꯁꯤꯗ ꯄꯨꯔꯛꯀꯦ ꯍꯥꯏꯖꯕꯅꯤ꯫ ꯏꯆꯦꯝꯁꯤꯡꯅ ꯌꯥꯗ꯭ꯔꯒꯗꯤ ꯑꯩ ꯏꯄꯥ ꯁꯣꯔꯥꯔꯦꯜꯗ ꯍꯥꯏꯖꯔꯨꯒꯦ꯫" ꯑꯁꯤ ꯍꯥꯏꯗꯨꯅ ꯐꯦꯠ ꯇꯧꯗꯨꯅ ꯆꯠꯈꯤ꯫ ꯑꯌꯨꯛ ꯑꯉꯟꯕꯅꯤ꯫ ꯀꯔꯥꯎꯅ ꯆꯥꯛꯁꯪꯗ ꯆꯥꯛ ꯊꯣꯡꯗꯨꯅ ꯂꯩꯔꯤꯉꯩ ꯁꯈꯤꯗꯨ ꯂꯣꯟꯅ ꯆꯪꯂꯛꯏ꯫ ꯀꯔꯥꯎ ꯎꯗ꯭ꯔꯤꯉꯩꯗ ꯏꯟꯁꯥꯡ ꯑꯗꯨꯗ ꯃꯣꯔꯣꯛ ꯇꯞ ꯇꯥꯕ ꯃꯈꯩ ꯍꯥꯞꯆꯤꯜꯂꯤ꯫ ꯑꯗꯨꯒ ꯊꯣꯛꯂꯛꯏ꯫ ꯉꯥꯏꯍꯥꯛꯀꯤ ꯃꯇꯨꯡꯗ ꯀꯔꯥꯎ ꯃꯄꯥꯟꯗ ꯊꯣꯛꯂꯛꯇꯨꯅ ꯀꯧꯔꯛꯏ, "ꯏꯅꯦ! ꯃꯥꯃꯥ! ꯆꯥꯛ ꯂꯣꯏꯔꯦ!" ꯏꯕꯣꯍꯜꯅ, "ꯀꯔꯥꯎ, ꯆꯥꯛꯇꯣ ꯃꯄꯥꯟꯁꯤꯗ ꯊꯥꯡꯇꯣꯔꯛꯑꯣ, ꯁꯨꯃꯥꯡꯁꯤꯗ ꯅꯨꯡꯁꯥ ꯌꯥꯏꯅ ꯌꯥꯏꯅ ꯆꯥꯅꯅꯕ꯫ ꯅꯪꯕꯨ ꯇꯟꯕ꯭ꯔꯅꯦ?" "ꯌꯥꯏꯌꯦ ꯃꯥꯃꯥ, ꯑꯩ ꯄꯨꯊꯣꯔꯛꯀꯦ꯫" ꯁꯈꯤꯁꯨ ꯌꯥꯝꯅ ꯅꯨꯡꯁꯤꯕ ꯁꯥꯗꯨꯅ ꯍꯥꯏꯔꯛꯏ, "ꯀꯔꯥꯎ, ꯏꯅꯦꯗꯤ ꯉꯁꯥꯏꯅ ꯆꯥꯛ ꯂꯥꯝꯃꯕꯅꯤ꯫ ꯄꯨꯊꯣꯔꯛꯑꯣ, ꯄꯨꯊꯣꯔꯛꯑꯣ ꯆꯥꯛ ꯏꯟꯁꯥꯡꯗꯣ꯫ ꯑꯁꯤꯗꯅꯦ ꯑꯩꯈꯣꯏ ꯄꯨꯟꯅ ꯆꯥꯁꯤ ꯉꯁꯤꯗꯤ꯫" ꯀꯔꯥꯎꯗꯨ ꯆꯥꯛ ꯑꯊꯤꯕꯁꯤꯡꯗꯣ ꯂꯣꯏꯅ ꯄꯨꯊꯣꯔꯛꯂꯤ꯫ ꯁꯨꯃꯥꯡ ꯑꯗꯨꯗ ꯃꯈꯣꯏ ꯄꯨꯟꯅ ꯆꯥꯛ ꯆꯥꯅꯅꯕ ꯇꯧꯔꯤ꯫ ꯏꯕꯣꯍꯜꯅ ꯆꯥꯛ ꯆꯥꯈꯣꯝ ꯑꯃ ꯍꯨꯛꯂꯒ ꯌꯥꯝꯅ ꯍꯥꯎꯅ ꯁꯥꯏꯔꯒ ꯍꯥꯏꯔꯛꯏ, "ꯀꯔꯤ ꯈꯨꯍꯥꯎꯅꯣ ꯉꯁꯤꯒꯤꯁꯤꯗꯤ? ꯑꯩꯈꯣꯏ ꯀꯔꯥꯎꯒꯤ ꯆꯥꯛ ꯏꯟꯁꯥꯡ ꯑꯁꯤꯕꯨ ꯑꯣꯟꯊꯣꯛꯅ ꯍꯥꯎꯈ꯭ꯔꯦꯗ꯫" ꯁꯈꯤ ꯉꯛꯅ ꯏꯕꯣꯍꯜꯗ ꯌꯦꯡꯉꯤ꯫ "ꯀꯩꯅꯣ, ꯃꯣꯔꯣꯛꯀ ꯑꯃꯠꯇ ꯁꯥꯗꯕ ꯖꯥꯠꯂꯅꯦ?" ꯑꯁꯤ ꯍꯥꯏꯔꯒ ꯃꯥꯁꯨ ꯏꯟꯁꯥꯡ ꯑꯗꯨꯒ ꯆꯥꯛ ꯈꯔ ꯇꯣꯠꯂꯒ ꯆꯥꯏ꯫ ꯃꯆꯤꯟ ꯑꯗꯨ ꯃꯣꯔꯣꯛ ꯁꯥꯕꯒꯤ ꯐꯨ ꯐꯨ ꯀꯥꯝꯂꯛꯏ, ꯁꯧꯒꯠꯂꯛꯏ꯫ ꯃꯣꯔꯣꯛꯁꯨ ꯁꯥꯔꯦ꯫ "ꯀꯔꯤꯅꯣ? ꯑꯁ, ꯀꯔꯤ ꯃꯣꯔꯣꯛꯅꯣ ꯑꯁꯨꯛ ꯌꯥꯝꯅ ꯁꯥꯕꯁꯤꯕꯣ? ꯃꯤ ꯍꯥꯠꯂꯦ꯫ ꯑꯁ, ꯑꯩ ꯁꯤꯔꯦꯗ꯫ ꯆꯥꯛꯀ ꯑꯃꯠꯇ ꯆꯥꯖꯔꯔꯣꯏ ꯑꯩ꯫" "ꯍꯩ, ꯀꯔꯤꯅꯣꯅꯦ ꯃꯅꯦ ꯅꯪꯕꯣ? ꯀꯗꯥꯏꯗꯒꯤ ꯃꯣꯔꯣꯛꯅꯣ? ꯑꯃꯠꯇ ꯁꯥꯗꯦꯗ꯫" "ꯏꯅꯦ, ꯃꯣꯔꯣꯛ ꯈꯤꯇꯪ ꯊꯥꯛꯄꯅꯦ꯫" ꯁꯈꯤꯗꯣ ꯑꯇꯝꯅꯅ ꯀꯔꯥꯎꯗ ꯑꯣꯟꯁꯤꯜꯂꯛꯂꯦ꯫ ꯃꯈꯨꯠꯀ ꯌꯥꯎꯗꯨꯅ ꯍꯥꯏꯔꯛꯏ, "ꯍꯦ, ꯑꯁꯨꯛ ꯌꯥꯝꯅ ꯁꯥꯔꯤꯕ ꯃꯣꯔꯣꯛ ꯑꯁꯤꯕꯨ ꯈꯤꯇꯪ ꯊꯥꯛꯄꯅꯤ ꯀꯥꯏꯅ? ꯅꯪꯒꯤꯁꯦ ꯑꯩꯕꯨ ꯎꯁꯤꯠꯇ꯭ꯔꯤꯕꯔꯣ? ꯅꯣꯏꯒꯤ ꯁꯥꯗ꯭ꯔꯒ ꯑꯩꯒꯤ ꯈꯛ ꯁꯥꯕ ꯌꯥꯕ꯭ꯔꯣ? ꯁꯤ ꯌꯦꯡꯉꯣ, ꯌꯦꯡꯉꯣꯕꯁꯦ꯫" ꯏꯕꯣꯍꯜꯅ ꯏꯟꯖꯥꯡ ꯑꯗꯨ ꯈꯔ ꯀꯣꯠꯊꯔꯒ ꯆꯥꯏ꯫ ꯇꯁꯦꯡꯅꯃꯛ ꯁꯥꯔꯝꯂꯦ꯫ ꯀꯔꯥꯎꯒꯤ ꯏꯟꯁꯥꯡ ꯑꯗꯨ ꯑꯃꯨꯛ ꯆꯥꯏ, ꯑꯗꯨꯗꯤ ꯁꯥꯔꯝꯗ꯭ꯔꯦ꯫ ꯏꯕꯣꯍꯜꯗꯨ ꯀꯔꯥꯎꯗ ꯈꯔ ꯁꯥꯎꯔꯞ ꯇꯧꯅ ꯍꯥꯏꯔꯛꯏ, "ꯍꯦ ꯑꯉꯥꯡ, ꯀꯩꯅꯣ ꯅꯪꯅ ꯇꯧꯔꯤꯁꯦ, ꯍꯥ? ꯅꯅꯦꯁꯦ ꯍꯥꯠꯂꯒꯦ ꯈꯜꯂꯤꯔꯣ ꯅꯪꯒꯤꯁꯦ? ꯅꯠꯇꯦ, ꯀꯔꯤꯅꯣꯕ ꯅꯪꯅ ꯇꯧꯔꯤꯁꯦ? ꯌꯦꯡꯉꯣ, ꯅꯍꯥꯟ ꯃꯈꯩ ꯅꯅꯦꯅ ꯇꯧꯔꯝꯂꯤꯕ ꯑꯁꯤꯗꯤ ꯅꯪꯒꯤ ꯁꯤꯒꯨꯝꯕ ꯅꯇꯧ ꯑꯁꯤꯅ ꯑꯣꯏꯔꯦꯀꯣ꯫ ꯑꯩꯗꯤ ꯈꯪꯗꯕꯅꯤꯅ ꯅꯪꯒꯤ ꯃꯤꯆꯪꯒ ꯆꯪꯗꯅ ꯅꯅꯦꯗ ꯐꯥꯎꯕ ꯐꯨꯔꯤꯕꯅꯤ꯫" ꯁꯈꯤ ꯃꯄꯨꯔꯣꯏꯕꯅ ꯃꯥꯒꯤ ꯃꯤꯆꯪꯒ ꯆꯪꯗꯅ ꯉꯥꯡꯂꯛꯄ ꯑꯁꯤꯗꯗꯤ ꯍꯦꯟꯅ ꯑꯗꯨꯝ ꯀꯔꯥꯎꯗ ꯑꯣꯟꯁꯤꯜꯂꯛꯇꯨꯅ ꯀꯞꯁꯤꯟꯅꯗꯨꯅ ꯇꯧꯁꯤꯟꯅꯗꯨꯅ ꯍꯥꯏꯔꯛꯏ, "ꯑꯩꯅꯗꯤ ꯃꯥꯁꯦ ꯅꯨꯡꯁꯤꯗꯕꯗꯤ ꯅꯠꯇꯦ꯫ ꯄꯪꯂꯤꯕꯁꯦ ꯈꯔ ꯁꯤꯡꯖꯁꯅꯨ ꯍꯥꯏꯗꯨꯅ ꯈꯔ ꯉꯥꯡ ꯁꯛꯄ ꯇꯧꯕꯁꯤꯗ ꯃꯥꯅ ꯑꯩꯕꯨ ꯍꯥꯠꯀꯦ ꯐꯥꯎꯕ ꯇꯧꯔꯦ꯫ ꯌꯦꯡꯉꯣ, ꯃꯌꯥꯝꯒꯤꯁꯤꯅ ꯃꯣꯔꯣꯛ ꯀꯔꯤꯃꯠꯇ ꯁꯥꯗ꯭ꯔꯦ꯫ ꯑꯩꯒꯤꯁꯤꯅ ꯑꯃꯨꯛꯇꯣꯏꯕ ꯂꯣꯏꯔꯦ ꯂꯣꯏꯔꯦ꯫ ꯍꯣ ꯏꯃꯥ, ꯄꯥꯕ, ꯇꯥꯆꯧ, ꯅꯆꯥꯅꯨꯄꯥꯅ ꯑꯩꯕꯨ ꯃꯣꯔꯣꯛ ꯄꯤꯖꯗꯨꯅ ꯍꯥꯠꯀꯦ ꯇꯧꯔꯦ꯫" "ꯏꯅꯦ, ꯑꯩꯗꯤ ꯍꯥꯞꯈꯤꯗꯦ ꯃꯣꯔꯣꯛꯁꯤꯡꯁꯦ꯫ ꯏꯅꯦꯗꯗꯤ ꯑꯩ ꯍꯥꯞꯈꯤꯗꯕꯅꯤ꯫" ꯏꯕꯣꯍꯜꯅ ꯆꯪꯁꯤꯟꯗꯨꯅ ꯀꯔꯥꯎꯕꯨ ꯐꯨꯔꯛꯏ꯫ "ꯀꯔꯤ? ꯅꯅꯦꯒꯤ ꯏꯟꯖꯥꯡꯁꯤꯗ ꯍꯥꯞꯇ꯭ꯔꯗꯤ ꯅꯪꯒꯤꯁꯤꯗꯤ ꯑꯩꯉꯣꯟꯗ ꯍꯥꯞꯂꯤꯕ ꯅꯠꯇ꯭ꯔꯣ? ꯑꯩꯅ ꯈꯔ ꯂꯨꯅ ꯇꯧꯕꯁꯤꯗ ꯅꯪꯒꯤꯁꯦ ꯑꯩꯕꯨ ꯎꯁꯤꯠꯇ꯭ꯔꯤꯕꯅꯤꯅꯦ, ꯍꯥ?" "ꯅꯠꯇꯦ ꯃꯥꯃ, ꯑꯩꯅ ꯍꯥꯞꯄ ꯅꯠꯇꯦ꯫ ꯑꯩꯗꯤ꯫" ꯁꯈꯤꯅ ꯐꯠ ꯆꯪꯁꯤꯜꯂꯛꯇꯨꯅ ꯐꯨꯕ ꯌꯥꯎꯁꯤꯜꯂꯛꯂꯦ, ꯑꯗꯨꯒ ꯍꯥꯏꯔꯛꯏ, "ꯀꯔꯤ? ꯅꯪꯅ ꯍꯥꯞꯇ꯭ꯔꯗꯤ ꯑꯩꯅ ꯍꯥꯞꯄꯤꯔꯣꯁꯦ, ꯍꯥ? ꯃꯈꯣꯏ ꯇꯥꯃꯣ, ꯐꯨꯖꯤꯜꯂꯣ꯫ ꯃꯁꯤ ꯑꯉꯥꯡꯁꯦ ꯐꯔꯣꯏꯗꯧꯔꯤꯕꯅꯤ ꯃꯁꯦ꯫" ꯀꯔꯥꯎ ꯀꯞꯇꯨꯅ ꯏꯕꯣꯍꯜꯒꯤ ꯃꯈꯣꯡ ꯀꯣꯜꯂꯒ, "ꯃꯥꯃ, ꯑꯩ ꯂꯥꯟꯈ꯭ꯔꯦ꯫ ꯑꯩ ꯂꯥꯜꯂꯦꯕ꯫ ꯃꯥꯃ, ꯑꯩꯕꯨ ꯐꯨꯕꯤꯒꯅꯨ꯫ ꯏꯅꯦ, ꯑꯩ ꯂꯥꯜꯂꯦ꯫ ꯑꯩ ꯂꯥꯜꯂꯦ, ꯏꯅꯦ꯫" ꯏꯕꯣꯍꯜ ꯀꯔꯤꯃꯠꯇ ꯈꯟꯊꯕ ꯇꯧꯗꯅ ꯍꯥꯏꯔꯛꯏ, "ꯍꯩ, ꯅꯪ ꯌꯨꯝ ꯑꯁꯤꯗ ꯂꯩꯕ ꯌꯥꯔꯣꯏ꯫ ꯆꯠꯈ꯭ꯔꯣ, ꯆꯠꯂꯣ꯫ ꯅꯪ ꯑꯩꯒꯤ ꯃꯤꯠꯃꯥꯡꯗ ꯅꯁꯛ ꯑꯗꯨ ꯎꯠꯂꯛꯀꯅꯨ, ꯈꯪꯉꯕ?" ꯁꯈꯤ ꯏꯕꯣꯍꯜꯒꯤ ꯋꯥꯍꯩ ꯑꯗꯨꯗ ꯃꯣꯃꯣꯟ ꯅꯣꯛꯅ ꯃꯕꯨꯛꯇ ꯈꯜꯂꯤ, "ꯀꯝꯗꯧꯕ? ꯃꯁꯤꯗ ꯊꯣꯛꯅꯅꯕ ꯁꯤꯟꯕꯅꯤ꯫ ꯅꯨꯡꯉꯥꯏꯔꯦ꯫ ꯑꯉꯥꯡ ꯅꯤꯡꯉꯝꯕ, ꯅꯪ ꯀꯗꯥꯏꯗ, ꯀꯅꯥꯒꯤꯗ ꯂꯩꯒꯦ ꯌꯦꯡꯒꯦ꯫ ꯅꯪꯗ ꯌꯨꯝ ꯑꯁꯤꯗ ꯂꯩꯇꯅꯕ ꯍꯥꯏꯗꯨꯅ ꯑꯩꯅ ꯁꯤꯟꯕꯅꯤ꯫ ꯁꯈꯤ ꯑꯩꯅ ꯊꯥꯛꯄ ꯂꯥꯡꯗ ꯊꯨꯔꯦꯗꯣ ꯅꯪ꯫" ꯏꯕꯣꯍꯜꯅ ꯇꯊꯤ ꯇꯊꯤ ꯑꯆꯨꯝ ꯑꯔꯥꯜ ꯈꯪꯗ ꯀꯔꯥꯎꯕꯨ ꯃꯌꯨꯝꯃꯛꯇꯒꯤ ꯇꯥꯟꯊꯣꯛꯄꯤꯔꯛꯂꯦ꯫ ꯂꯩꯀꯥꯏꯒꯤ ꯃꯤꯑꯣꯏꯁꯤꯡꯅ ꯈꯪꯂꯕꯁꯨ ꯆꯪꯁꯤꯟꯗꯨꯅ ꯈꯥꯝꯇꯣꯛꯄ ꯉꯝꯂꯝꯗꯦ꯫ ꯀꯔꯥꯎꯒꯤ ꯈꯜꯂꯨꯕꯗ ꯂꯩꯀꯥꯏꯒꯤ ꯃꯤꯁꯤꯡ ꯑꯗꯨꯁꯨ ꯀꯞꯄ ꯐꯥꯎꯕ ꯌꯥꯎꯔꯝꯃꯤ꯫ "ꯐꯠꯇꯦꯗꯀꯣ ꯁꯈꯤ, ꯁꯈꯤ ꯏꯕꯦꯝꯃ, ꯅꯪꯅ ꯐꯠꯇꯕꯁꯦ꯫ ꯅꯌꯨꯝ ꯄꯥꯜꯂꯨꯔꯒ ꯃꯄꯥꯝꯗ ꯍꯜꯂꯛꯂꯒ ꯃꯋꯥ ꯑꯁꯦ ꯄꯨꯔꯛꯂꯒ ꯂꯩꯔꯦ꯫ ꯑꯗꯨꯒ ꯑꯉꯥꯡ ꯑꯁꯤꯗ ꯑꯣꯠꯂꯤꯅꯦ꯫ ꯃꯁꯤꯒꯤ ꯏꯕꯣꯍꯜꯁꯦ ꯐꯅ ꯐꯈꯤꯕꯅꯤ꯫ ꯀꯔꯤ ꯄꯣꯠꯁꯦꯝꯕꯨ ꯁꯦꯝꯖꯤꯟꯕꯤꯔꯤꯕꯅꯣ? ꯑꯗꯨꯅꯦ, ꯀꯔꯤ ꯊꯣꯛꯑꯦ ꯍꯥꯏꯗꯨꯅ ꯃꯥꯅ ꯃꯌꯨꯝꯁꯨ ꯅꯠꯇꯕꯁꯤꯗ ꯃꯌꯨꯝ ꯁꯥꯗꯨꯅ ꯇꯧꯔꯤꯁꯦ ꯀꯔꯤꯅꯣ? ꯆꯠꯀꯗꯕ ꯃꯤꯗꯤꯅꯦ ꯀꯔꯥꯎ ꯅꯠꯇꯦ꯫ ꯆꯠꯀꯗꯕꯗꯤ ꯃꯈꯣꯏꯒꯤ ꯃꯇꯩ ꯃꯅꯥꯎ ꯑꯅꯤꯁꯤꯅꯦ꯫ ꯑꯩꯈꯣꯏꯅ ꯆꯪꯗꯨꯅ ꯊꯤꯡꯂꯨꯕꯁꯨ ꯌꯥꯗ꯫ ꯑꯣꯟꯊꯣꯛꯅ ꯅꯨꯡꯉꯥꯏꯈꯤꯗ꯭ꯔꯦꯗꯀꯣ ꯀꯔꯥꯎꯁꯦ꯫ ꯅꯠꯇꯦ, ꯃꯣꯔꯣꯛ ꯆꯥꯔꯒ ꯃꯤ ꯁꯤꯕ ꯌꯥꯎꯈ꯭ꯔꯕꯣ? ꯅꯠꯇꯦꯗ, ꯀꯔꯤꯁꯨ ꯀꯥꯟꯅꯗꯕꯗ ꯑꯉꯥꯡ ꯑꯁꯦ ꯇꯞ ꯇꯥꯕ ꯃꯈꯩ ꯃꯈꯣꯏ ꯑꯅꯤ ꯆꯪꯗꯨꯅ ꯐꯨꯕꯤꯔꯦꯅꯦꯁꯦ꯫ ꯂꯩꯀꯥꯏꯒꯤ ꯃꯤꯁꯤꯡꯅ ꯉꯥꯡꯅꯕꯗꯨ ꯇꯥꯔꯕꯁꯨ ꯏꯕꯣꯍꯜ ꯃꯥꯒꯤ ꯅꯨꯄꯤꯕꯨ ꯀꯔꯤꯁꯨ ꯉꯥꯡꯕ ꯁꯛꯄ ꯇꯧꯈꯤꯗ꯭ꯔꯦ꯫ ꯉꯁꯤ ꯃꯁꯥꯃꯛꯅ ꯈꯪꯂꯕ ꯎꯔꯕ ꯑꯁꯤꯗꯗꯤ ꯀꯔꯥꯎꯕꯨ ꯃꯥꯅ ꯂꯥꯟꯅ ꯎꯈ꯭ꯔꯦ꯫ ꯀꯔꯥꯎꯗꯨ ꯆꯠꯐꯝ ꯈꯪꯗ꯭ꯔꯗꯨꯅ ꯂꯧꯕꯨꯛꯂꯣꯝꯗ ꯂꯥꯛꯏ꯫ ꯃꯍꯥꯛ ꯀꯞꯇꯨꯅ ꯂꯩꯔꯤ꯫ ꯅꯨꯡꯊꯤꯜꯒꯤ ꯃꯇꯝ ꯑꯗꯨ ꯀꯅꯥꯁꯨ ꯂꯩꯇꯦ ꯂꯧꯕꯨꯛ ꯑꯗꯨꯗ꯫ ꯉꯔꯥꯡ ꯊꯦꯡꯅꯈꯤꯕ ꯅꯨꯄꯤ ꯇꯔꯦꯠ ꯑꯗꯨ ꯂꯥꯛꯏ꯫ "ꯀꯔꯥꯎ, ꯅꯪꯕꯨ ꯀꯩꯗꯧꯔꯒꯦ? ꯅꯪꯅ ꯀꯞꯂꯤꯕꯗꯨꯕꯣ? ꯀꯩꯗꯧꯕ ꯌꯥꯎꯔꯒꯦ? ꯅꯠꯇꯦ, ꯅꯨꯄꯥꯅꯕꯨ ꯀꯞꯄ ꯍꯧꯅꯕ꯭ꯔꯣꯕ? ꯁꯦ ꯁꯦ, ꯑꯩꯈꯣꯏꯗ ꯅꯪꯒꯤ ꯅꯨꯡꯉꯥꯏꯇꯕꯗꯣ ꯂꯣꯏꯅ ꯍꯥꯏꯌꯣ꯫" ꯀꯔꯥꯎꯅ ꯊꯣꯛꯈꯤꯕ ꯊꯧꯗꯣꯛ ꯄꯨꯝꯕ ꯍꯥꯏꯔꯝꯃꯤ꯫ ꯀꯔꯥꯎꯅ ꯇꯝꯂꯨꯗ꯭ꯔꯒꯁꯨ ꯈꯪꯂꯕꯅꯤ꯫ ꯈꯪꯅ ꯈꯪꯅ ꯈꯪꯗꯕ ꯁꯥꯗꯨꯅ ꯍꯪꯂꯤꯕꯅꯤ꯫ "ꯀꯔꯥꯎ, ꯌꯦꯡꯉꯣꯏ, ꯉꯁꯤꯗꯤ ꯑꯩꯈꯣꯏꯁꯦ ꯀꯅꯥꯅꯣ ꯍꯥꯏꯕꯗꯣ ꯅꯪꯉꯣꯟꯗ ꯁꯛ ꯇꯥꯛꯂꯒꯦ꯫ ꯑꯩꯈꯣꯏꯁꯦ ꯑꯆꯝꯕ ꯇꯥꯏꯕꯪ ꯃꯤꯑꯣꯏꯕ ꯅꯠꯇꯦ꯫ ꯑꯩꯈꯣꯏꯁꯦ ꯍꯦꯂꯣꯏꯅꯤ꯫ ꯅꯪꯕꯨ ꯃꯇꯦꯡ ꯄꯥꯡꯒꯦ ꯍꯥꯏꯗꯨꯅ ꯂꯥꯛꯂꯤꯕꯅꯤ꯫ ꯍꯥꯏꯌꯨ, ꯅꯪꯒꯤ ꯑꯄꯥꯝꯕ ꯄꯨꯝꯕꯗꯣ꯫ ꯑꯩꯈꯣꯏ ꯅꯪꯒꯤ ꯑꯄꯥꯝꯕꯗꯣ ꯄꯤꯒꯦ꯫" ꯑꯇꯣꯝꯕꯤ ꯑꯗꯨꯅ, "ꯀꯔꯥꯎ, ꯅꯪꯒꯤ ꯅꯅꯦꯗꯣ ꯅꯪꯅ ꯑꯝꯇ ꯐꯨꯒꯦꯔꯥ? ꯑꯩꯈꯣꯏ ꯅꯪꯒꯤ ꯃꯇꯦꯡ ꯄꯥꯡꯒꯦ꯫" "ꯑꯩꯗꯤ ꯀꯅꯥꯗꯁꯨ ꯑꯋꯥꯕ ꯄꯤꯕ ꯄꯥꯝꯗꯦ꯫ ꯑꯩꯒꯤ ꯃꯔꯝꯒꯤꯗꯃꯛ ꯏꯅꯦꯕꯨ ꯑꯋꯥꯕ ꯅꯪꯍꯟꯕꯁꯨ ꯄꯥꯝꯗꯦ꯫ ꯅꯈꯣꯏꯅ ꯑꯩꯕꯨ ꯅꯨꯡꯁꯤꯕꯤꯔꯕꯗꯤ ꯑꯩ ꯅꯈꯣꯏꯒꯤ ꯅꯔꯛꯇ ꯂꯩꯖꯔꯒꯦ꯫" ꯍꯦꯂꯣꯏꯁꯤꯡꯗꯨ ꯀꯔꯥꯎꯒꯤ ꯋꯥꯍꯩꯁꯤꯡ ꯑꯗꯨꯗ ꯌꯥꯔꯝꯃꯤ꯫ ꯀꯔꯥꯎꯕꯨ ꯄꯨꯗꯨꯅ ꯁꯣꯔꯥꯔꯦꯜꯒꯤ ꯃꯅꯥꯛ ꯇꯝꯅ ꯄꯨꯔꯛꯂꯝꯃꯤ꯫ ꯁꯣꯔꯥꯔꯦꯜꯅ ꯀꯔꯥꯎꯕꯨ ꯂꯨꯅ ꯆꯥꯟꯅ ꯇꯧꯗꯨꯅ ꯃꯥꯒꯤ ꯃꯅꯥꯛꯇ ꯊꯝꯕꯤꯔꯝꯃꯤ꯫ ꯅꯣꯡꯃ ꯁꯣꯔꯥꯔꯦꯜꯅ ꯑꯁꯨꯝꯅ ꯍꯥꯏꯔꯛꯏ, "ꯀꯔꯥꯎ, ꯅꯪꯕꯨ ꯅꯄꯥꯡꯒꯜ ꯀꯌꯥꯝ ꯀꯟꯒꯦꯅꯦ? ꯌꯦꯡꯉꯨ, ꯑꯩꯒꯤ ꯁꯥꯃꯨ ꯑꯁꯦ ꯌꯥꯝꯅ ꯁꯥꯊꯤꯕꯅꯤ꯫ ꯀꯨꯏꯔꯦ ꯃꯥꯅ ꯏꯔꯨꯖꯗ꯭ꯔꯤꯕꯁꯦ꯫ ꯅꯪ ꯃꯥꯕꯨ ꯄꯨꯗꯨꯅ ꯏꯔꯨꯖꯕꯤꯒꯦꯔꯥ? ꯃꯉꯥꯎ ꯊꯤꯕ ꯁꯥꯃꯨꯅꯤ꯫ ꯍꯥꯏꯅ ꯇꯥꯅꯕ ꯀꯌꯥ ꯌꯥꯒꯟꯗꯕꯅꯤ꯫ ꯑꯩꯒꯤ ꯂꯩꯔꯤꯕ ꯏꯅꯥꯏꯁꯤꯡ ꯑꯁꯦ ꯃꯈꯣꯏꯅ ꯐꯥꯎꯕ ꯁꯦꯟꯅꯕ ꯋꯥꯈ꯭ꯔꯕ ꯁꯥꯃꯨꯅꯤ꯫" "ꯏꯄꯥ ꯁꯣꯔꯥꯔꯦꯜ, ꯑꯩ ꯁꯥꯃꯨ ꯑꯁꯤꯕꯨ ꯄꯨꯗꯨꯅ ꯏꯔꯨꯖꯕꯤꯒꯦ꯫ ꯃꯔꯩ ꯀꯟꯕ ꯃꯉꯥꯎ ꯊꯤꯕ ꯑꯣꯏꯁꯅꯨ, ꯑꯩ ꯉꯝꯅꯅꯕ ꯇꯧꯒꯦ꯫" ꯁꯣꯔꯥꯔꯦꯜꯗꯨ ꯄꯨꯡꯄꯦꯟ ꯄꯦꯟꯈ꯭ꯔꯦ꯫ ꯀꯔꯥꯎꯕꯨ ꯅꯨꯡꯁꯤꯅ ꯌꯦꯡꯂꯒ ꯍꯥꯏꯔꯛꯏ, "ꯏꯉꯣꯏ, ꯑꯩꯅ ꯅꯍꯥꯛꯄꯨ ꯇꯥꯏꯕꯪ ꯃꯤꯑꯣꯏꯕ ꯑꯣꯏꯔꯕꯁꯨ ꯑꯩꯒꯤ ꯅꯥꯛꯇ ꯊꯝꯂꯤꯕꯁꯦ ꯑꯇꯩ ꯀꯔꯤꯒꯤꯁꯨ ꯅꯠꯇꯦ꯫ ꯅꯍꯥꯛꯀꯤ ꯆꯝꯖꯕ, ꯅꯪꯒꯤ ꯄꯨꯛꯆꯦꯜ ꯁꯦꯡꯕ ꯑꯁꯤꯒꯤꯗꯃꯛꯇꯅꯤ ꯑꯩꯅ ꯅꯪꯕꯨ ꯑꯩꯒꯤ ꯅꯥꯛꯇ ꯊꯝꯂꯤꯕꯅꯤ꯫ ꯑꯗꯨꯕꯨ ꯅꯪꯅ ꯅꯪꯒꯤ ꯈꯨꯡꯒꯪ ꯑꯗꯨꯗ ꯍꯟꯅꯤꯡꯂꯛꯂꯕꯁꯨ ꯍꯥꯏ, ꯈꯨꯗꯛꯇ ꯃꯐꯝ ꯑꯗꯨꯗ ꯑꯩꯅ ꯊꯤꯟꯒꯦ꯫ ꯆꯠꯂꯣ, ꯆꯠꯂꯣ, ꯅꯊꯧ ꯇꯧꯖꯔꯨꯔꯣ꯫" ꯀꯔꯥꯎꯗꯨ ꯁꯥꯃꯨ ꯑꯗꯨꯕꯨ ꯄꯨꯗꯨꯅ ꯆꯠꯈ꯭ꯔꯦ꯫ ꯁꯣꯔꯥꯔꯦꯜꯅ ꯀꯔꯥꯎꯒꯤ ꯃꯄꯥꯡꯒꯜ ꯌꯦꯡꯅꯤꯡꯕꯗꯒꯤ ꯁꯥꯃꯨ ꯑꯁꯤꯕꯨ ꯏꯔꯨꯖꯕꯤꯔꯨꯆꯣ ꯍꯥꯏꯅ ꯊꯥꯕꯅꯤ꯫ ꯀꯔꯥꯎꯅ ꯁꯥꯃꯨ ꯑꯗꯨꯕꯨ ꯅꯤꯡꯊꯤꯅ ꯊꯦꯝ ꯅꯧꯗꯨꯅ ꯂꯣꯏꯅꯕꯗꯒꯤ ꯁꯥꯃꯨ ꯑꯗꯨꯁꯨ ꯀꯔꯥꯎꯅ ꯍꯥꯏꯕ ꯃꯈꯩ ꯌꯥꯔꯝꯃꯤ꯫ ꯍꯦꯂꯣꯏ ꯑꯇꯣꯝꯕꯤꯗꯨ ꯂꯣꯟꯅ ꯃꯆꯦꯝ ꯈꯪꯍꯟꯗꯅ ꯀꯔꯥꯎꯕꯨ ꯎꯅꯕ ꯂꯥꯛꯂꯝꯃꯤ꯫ "ꯀꯔꯥꯎ, ꯅꯪꯕꯨ ꯃꯐꯝ ꯑꯁꯤꯗ ꯂꯩꯕ ꯅꯨꯡꯉꯥꯏꯕ꯭ꯔꯣ? ꯑꯗꯣ ꯅꯪꯒꯤ ꯃꯤꯡꯁꯦ ꯃꯐꯝ ꯑꯁꯤꯗ ꯂꯩꯔꯕꯅꯤꯅ ꯑꯩꯅ ꯃꯤꯡ ꯑꯃ ꯊꯣꯜꯂꯒꯦꯀꯣ꯫ ꯃꯁꯦ ꯅꯪ ꯑꯩꯈꯛꯀꯤ ꯑꯣꯏꯕ ꯃꯤꯡꯅꯤꯀꯣ꯫" "ꯀꯩꯅꯣ? ꯀꯩ ꯃꯤꯡꯅꯣ?" "ꯑꯗꯨꯕꯨꯔꯣ, ꯅꯪꯒꯤ ꯃꯤꯡꯁꯦ ꯑꯩꯅ ꯃꯥꯟꯖ ꯍꯥꯏꯅ ꯀꯧꯔꯒꯦ꯫ ꯂꯥꯏꯔꯝꯂꯦꯟ ꯑꯁꯤꯗ ꯑꯍꯤꯡꯕ ꯃꯤꯑꯣꯏ ꯑꯃ ꯂꯩꯕ ꯍꯥꯏꯕꯁꯦ ꯅꯪꯅ ꯑꯍꯥꯟꯕꯅꯦ꯫ ꯑꯗꯣ ꯂꯥꯛꯑꯣ, ꯅꯪꯒꯤ ꯊꯕꯛꯇꯣ ꯂꯣꯏꯔꯗꯤ ꯑꯩ ꯃꯐꯝ ꯑꯃꯗ ꯄꯨꯒꯦ, ꯆꯠꯁꯤꯀꯣ꯫" ꯑꯇꯣꯝꯕꯤꯅ ꯃꯐꯝ ꯑꯃꯗ ꯀꯔꯥꯎꯕꯨ ꯄꯨꯔꯛꯏ꯫ "ꯌꯦꯡꯉꯨ, ꯉꯁꯤꯗꯒꯤ ꯑꯩꯅ ꯅꯪꯕꯨ ꯃꯥꯟꯖ ꯍꯥꯏꯅ ꯀꯧꯈ꯭ꯔꯕꯅꯤ꯫ ꯑꯗꯨꯒ ꯃꯥꯡꯗ ꯎꯔꯤꯕ ꯄꯨꯈ꯭ꯔꯤ ꯃꯆꯥ ꯑꯅꯤꯁꯦ, ꯑꯁꯤꯒꯤ ꯃꯔꯝꯗ ꯑꯩꯅ ꯋꯥ ꯈꯔ ꯍꯥꯏꯒꯦꯀꯣ꯫ ꯑꯁꯣꯝꯒꯤ ꯈꯔ ꯃꯨꯇꯛ ꯇꯧꯕ ꯑꯁꯤꯅꯅꯦ, ꯄꯥꯞ ꯀꯌꯥꯅ ꯌꯣꯝꯂꯕ ꯊꯋꯥꯏꯁꯤꯡꯅ ꯂꯨꯞꯇꯨꯅ ꯑꯆꯪꯕ ꯊꯋꯥꯏ ꯑꯃ ꯑꯣꯏꯅꯅꯕ ꯂꯩꯕꯅꯤ꯫ ꯑꯗꯨꯒꯅꯦ, ꯈꯔ ꯉꯥꯡꯇꯛ ꯇꯧꯔꯤꯕ ꯑꯁꯤꯅꯅꯦ, ꯑꯐꯕ ꯊꯋꯥꯏꯁꯤꯡꯅ ꯂꯨꯞꯇꯨꯅ ꯑꯆꯪꯕ ꯊꯋꯥꯏ ꯑꯃ ꯑꯣꯏꯗꯨꯅ ꯃꯊꯪꯒꯤ ꯃꯄꯣꯛ ꯑꯃ ꯄꯣꯛꯀꯗꯧꯔꯤꯕꯅꯤ꯫" ꯑꯇꯣꯝꯕꯤꯅ ꯑꯃꯨꯛ ꯑꯇꯣꯞꯄ ꯃꯐꯝ ꯑꯃꯗ ꯄꯨꯔꯛꯇꯨꯅ ꯌꯦꯡꯍꯜꯂꯤ꯫ "ꯌꯦꯡꯉꯨ ꯇꯨ, ꯑꯁꯤꯗ ꯐꯥꯖꯤꯟꯗꯨꯅ ꯂꯩꯔꯤꯕ ꯊꯋꯥꯏꯁꯤꯡꯁꯦ ꯐꯠꯇꯕ ꯊꯋꯥꯏ ꯉꯥꯛꯇꯅꯤ꯫ ꯍꯤꯡꯂꯤꯉꯩꯗ ꯑꯐꯕ ꯊꯕꯛ ꯑꯃꯠꯇ ꯇꯧꯗꯕꯒꯤ ꯃꯈꯣꯏꯁꯤꯡ ꯑꯁꯦ ꯋꯥꯅ ꯂꯩꯔꯤꯕꯅꯤ꯫ ꯅꯨꯡꯇꯤ ꯅꯨꯃꯤꯠ ꯈꯨꯗꯤꯡꯒꯤ ꯃꯈꯣꯏꯁꯦ ꯐꯨꯕ ꯆꯩꯕ ꯇꯧꯔꯤꯕꯅꯤ꯫ ꯊꯋꯥꯏꯁꯤꯡ ꯑꯁꯤꯗꯤ ꯁꯤꯕ ꯑꯃꯨꯛ ꯂꯩꯔꯔꯣꯏ, ꯃꯊꯪ ꯃꯄꯣꯛ ꯑꯃꯨꯛ ꯄꯣꯛꯂꯛꯀꯗꯧꯔꯤꯕꯅꯤ꯫ ꯃꯄꯨꯟꯁꯤ ꯆꯨꯞꯄ ꯋꯥꯅ ꯆꯩꯅꯥ ꯈꯥꯡꯗꯨꯅ ꯂꯩꯔꯗꯕꯅꯤ꯫" ꯀꯔꯥꯎꯅ ꯀꯤꯅ ꯃꯐꯝ ꯑꯗꯨ ꯌꯦꯡꯉꯤ꯫ ꯇꯁꯦꯡꯅꯃꯛ ꯑꯀꯤꯕ ꯄꯣꯛꯏ꯫ ꯌꯦꯡꯂꯨ ꯌꯦꯡꯂꯨꯕ ꯈꯨꯗꯤꯡꯃꯛ ꯃꯩꯒꯤ ꯃꯩ ꯉꯥꯛꯇ ꯆꯥꯛꯇꯨꯅ ꯂꯩꯔꯦ꯫ ꯃꯥꯟꯖꯥ, ꯐꯖꯗ꯭ꯔꯦ ꯌꯦꯡꯉꯨ ꯃꯐꯝ ꯑꯁꯦ꯫ ꯃꯁꯤꯗ ꯂꯩꯔꯤꯕ ꯊꯋꯥꯏꯁꯤꯡ ꯑꯁꯦ ꯍꯤꯡꯂꯤꯉꯩꯗ ꯑꯐꯕ ꯊꯕꯛ ꯇꯧꯕ ꯉꯥꯛꯇ ꯑꯣꯏꯕꯒꯤꯅꯤ ꯅꯨꯡꯉꯥꯏꯅ ꯂꯩꯔꯤꯁꯦ꯫ ꯃꯈꯣꯏꯁꯤꯡ ꯑꯁꯦ ꯃꯊꯪꯒꯤ ꯃꯄꯣꯛ ꯑꯃꯒꯤꯗꯃꯛ ꯂꯩꯔꯤꯕꯅꯤ꯫ ꯀꯔꯥꯎꯗꯨ ꯃꯐꯝ ꯑꯗꯨꯕꯨ ꯎꯕꯗ ꯃꯣꯃꯣꯟ ꯅꯣꯛꯏ꯫ ꯂꯥꯛꯑꯣ, ꯑꯇꯣꯞꯄ ꯃꯐꯝ ꯑꯃ ꯋꯥꯠꯂꯤ꯫ ꯀꯗꯥꯏꯗꯅꯣ? ꯑꯩꯗꯤ ꯃꯪꯒ ꯆꯞ ꯃꯥꯟꯅꯈ꯭ꯔꯦ ꯑꯩꯒꯤ ꯃꯤꯠꯇ ꯎꯔꯤꯕꯁꯦ꯫ ꯃꯪ ꯅꯠꯇꯤꯌꯦ, ꯇꯥꯏꯕꯪꯅꯦ ꯇꯥꯏꯕꯪ꯫ ꯑꯇꯣꯞꯄ ꯃꯐꯝ ꯑꯃꯗ ꯂꯥꯛꯏ꯫ ꯃꯐꯝ ꯑꯁꯤ ꯁꯅꯥꯒꯤ ꯁꯅꯥ ꯉꯥꯛꯇ ꯑꯣꯏ꯫ ꯇꯨꯔꯦꯜ ꯂꯩꯔꯤꯕ ꯑꯗꯨꯁꯨ ꯁꯅꯥꯒꯤ ꯏꯁꯤꯡ ꯑꯣꯏꯅ ꯆꯦꯜꯂꯤ꯫ ꯃꯥꯟꯖꯥ, ꯆꯠꯂꯣ꯫ ꯇꯨꯔꯦꯜ ꯑꯁꯤꯗ ꯅꯪꯒꯤ ꯍꯛꯆꯥꯡ ꯄꯨꯝꯕꯗꯨ ꯂꯨꯞꯄꯣ, ꯑꯗꯨꯒ ꯀꯥꯈꯠꯂꯛꯑꯣ꯫ ꯀꯔꯥꯎꯗꯣ ꯑꯇꯣꯝꯕꯤꯅ ꯍꯥꯏꯔꯤꯕꯗꯨ ꯇꯧꯔꯝꯃꯤ꯫ ꯇꯨꯔꯦꯜ ꯑꯗꯨ ꯀꯨꯝꯗꯨꯅ ꯍꯛꯆꯥꯡ ꯄꯨꯝꯕ ꯂꯨꯞꯄꯤ, ꯃꯃꯤꯠ ꯑꯅꯤꯗꯨ ꯎꯏꯁꯤꯟꯗꯨꯅ, ꯑꯗꯨꯒ ꯃꯃꯤꯠ ꯄꯥꯡꯊꯣꯛꯇꯨꯅ ꯀꯥꯈꯠꯂꯛꯂꯤ꯫ ꯃꯁꯥꯗꯨ ꯑꯔꯪꯕ ꯃꯉꯥꯜꯇꯅ ꯌꯣꯝꯈ꯭ꯔꯦ꯫ ꯀꯨꯆꯨ ꯑꯗꯨꯁꯨ ꯁꯅꯥ ꯃꯆꯨ ꯑꯣꯟꯈ꯭ꯔꯦ꯫ ꯃꯍꯥꯛ ꯇꯥꯏꯕꯪ ꯃꯤꯑꯣꯏꯕ ꯑꯣꯏꯗ꯭ꯔꯦ꯫ ꯇꯣꯝꯕꯤꯅ ꯃꯄꯥ ꯁꯣꯔꯥꯔꯦꯜꯒꯤ ꯃꯅꯥꯛꯇ ꯄꯨꯔꯛꯇꯨꯅ ꯃꯈꯣꯏ ꯑꯅꯤꯃꯛ ꯈꯨꯔꯨꯝꯖꯔꯝꯃꯤ꯫ ꯑꯇꯣꯝꯕꯤꯅ ꯍꯥꯏꯔꯛꯏ, "ꯏꯄꯥ ꯏꯕꯨꯡꯉꯣ, ꯅꯆꯥꯅ ꯀꯔꯤꯒꯨꯝꯕ ꯋꯥꯐꯝ ꯑꯃꯇ ꯍꯥꯏꯖꯒꯦ꯫ ꯀꯔꯥꯎꯕꯨ ꯑꯩꯍꯥꯛꯅ ꯑꯆꯝꯕ ꯃꯤꯑꯣꯏ ꯑꯃ ꯑꯣꯏꯍꯟꯗ꯭ꯔꯦ꯫ ꯃꯍꯥꯛꯀꯤ ꯃꯤꯡꯂꯦꯟꯁꯨ ꯃꯥꯟꯖꯥ ꯍꯥꯏꯅ ꯊꯣꯟꯖꯔꯦ꯫ ꯃꯔꯝ ꯑꯁꯤꯅ ꯃꯍꯥꯛ ꯑꯁꯦ ꯇꯥꯏꯕꯪ ꯃꯤꯑꯣꯏꯕ ꯑꯃ ꯅꯠꯇ꯭ꯔꯦ꯫ ꯅꯆꯥ ꯑꯩꯍꯥꯛꯅ ꯃꯍꯥꯛꯄꯨ ꯄꯥꯝꯖꯕ, ꯅꯨꯡꯁꯤꯖꯕ ꯀꯨꯏꯔꯛꯂꯦꯗꯣ꯫ ꯉꯁꯤꯗꯤ ꯃꯥꯟꯖꯕꯨ ꯅꯆꯥ ꯑꯩꯒꯤ ꯏꯐꯝꯗ ꯁꯤꯟꯅꯕꯤꯔꯣ꯫ ꯂꯥꯏꯌꯥꯝꯁꯤꯡ ꯈꯪꯅ ꯃꯥꯟꯖ ꯑꯩꯈꯣꯏ ꯑꯅꯤꯕꯨ ꯂꯨꯍꯣꯡꯕꯤꯔꯣ꯫" ꯁꯣꯔꯥꯔꯦꯜꯅ ꯀꯔꯥꯎꯗ ꯌꯦꯡꯂꯒ, "ꯀꯔꯥꯎ, ꯅꯍꯥꯛꯄꯨ ꯌꯥꯅꯤꯡꯂꯕ꯭ꯔꯣ?" "ꯍꯣꯏ, ꯑꯩꯁꯨ ꯃꯍꯥꯛꯄꯨ ꯅꯨꯡꯁꯤꯖꯩ꯫" ꯁꯣꯔꯥꯔꯦꯜꯅ ꯂꯥꯏꯌꯥꯝꯁꯤꯡ ꯑꯗꯨ ꯇꯥꯅꯅꯕ ꯍꯥꯏꯔꯛꯏ꯫ "ꯍꯌꯦꯡꯒꯤ ꯅꯨꯃꯤꯠꯇ ꯃꯈꯣꯏ ꯑꯅꯤꯕꯨ ꯂꯥꯏꯌꯥꯝ ꯈꯪꯅ ꯂꯨꯍꯣꯡꯂꯒꯅꯤ꯫" ꯃꯆꯦꯝ ꯇꯔꯨꯛꯇꯨꯁꯨ ꯇꯥꯔꯦ ꯁꯣꯔꯥꯔꯦꯜꯒꯤ ꯋꯥꯐꯝ ꯑꯗꯣ꯫ ꯁꯣꯝꯗ ꯏꯕꯣꯍꯜ ꯑꯃꯗꯤ ꯁꯈꯤ ꯅꯣꯡꯃ ꯅꯣꯡꯃꯒꯤ ꯑꯋꯥꯕ ꯁꯨꯝ ꯁꯨꯝ ꯍꯦꯟꯖꯤꯜꯂꯛꯂꯦ꯫ ꯁꯈꯤ ꯀꯔꯥꯎꯕꯨ ꯅꯤꯡꯁꯤꯡꯂꯛꯂꯦ ꯋꯥꯔꯕ ꯃꯇꯝꯗ꯫ ꯏꯕꯣꯍꯜꯁꯨ ꯅꯤꯡꯉꯝꯂꯛꯇ꯭ꯔꯦ, ꯑꯆꯨꯝ ꯑꯔꯥꯜ ꯈꯪꯗꯅ ꯅꯨꯄꯤ ꯃꯤꯆꯪ ꯆꯪꯗꯨꯅ ꯀꯔꯥꯎꯕꯨ ꯇꯥꯟꯊꯣꯛꯄꯤꯈꯤꯕ ꯑꯗꯨꯅ ꯂꯩꯀꯥꯏ ꯃꯤꯑꯣꯏꯁꯤꯡꯅꯁꯨ ꯅꯣꯡꯃꯇ ꯃꯈꯣꯏ ꯑꯅꯤꯕꯨ ꯍꯟꯅ ꯌꯦꯡꯂꯗꯦ꯫ ꯏꯕꯣꯍꯜꯅ, "ꯀꯔꯥꯎ, ꯅꯪꯒꯤ ꯃꯥꯃꯅ ꯅꯪꯒꯤ ꯅꯐꯝꯗ ꯂꯥꯟꯈ꯭ꯔꯦ꯫ ꯑꯩ ꯈꯪꯏ, ꯅꯪ ꯂꯥꯟꯗꯦ ꯍꯥꯏꯕ꯫ ꯑꯗꯨꯕꯨ ꯍꯧꯖꯤꯛꯇꯗ ꯅꯤꯡꯉꯝꯂꯛꯇ꯭ꯔꯦ꯫ ꯑꯁꯦꯡꯕ ꯑꯆꯨꯝꯕ ꯈꯪꯗ ꯋꯥ ꯉꯥꯡꯂꯨꯕ ꯑꯩꯍꯥꯛ ꯉꯁꯤꯗꯤ ꯋꯥ ꯐꯥꯎꯕ ꯆꯨꯝꯅ ꯉꯥꯡꯕ ꯉꯝꯗ꯭ꯔꯦ꯫ ꯏꯈꯨꯠ ꯑꯁꯤꯁꯨ ꯀꯔꯤꯃꯠꯇ ꯇꯧꯕ ꯉꯝꯗ꯭ꯔꯦ꯫ ꯂꯩꯀꯥꯏꯒꯤ ꯃꯤꯑꯣꯏꯁꯤꯡꯅꯁꯨ ꯍꯪꯅꯤꯡꯗ꯭ꯔꯦ ꯑꯩꯈꯣꯏꯕꯨ ꯅꯣꯡꯃꯗ꯫" ꯁꯈꯤ ꯀꯞꯇꯨꯅ, "ꯅꯨꯃꯤꯠ ꯑꯗꯣ ꯑꯩꯅꯅꯤ꯫ ꯑꯩꯅ ꯃꯥꯕꯨ ꯇꯥꯟꯊꯣꯛꯈꯤꯕ ꯌꯥꯅꯅꯕ ꯁꯤꯟꯈꯤꯕꯅꯤ, ꯌꯨꯝ ꯑꯁꯤꯗ ꯅꯨꯡꯉꯥꯏꯅ ꯏꯅꯤꯡ ꯇꯝꯅ ꯂꯩꯅꯅꯕ ꯍꯥꯏꯗꯨꯅ꯫ ꯑꯗꯨꯕꯨ ꯍꯧꯖꯤꯛꯇꯤ ꯍꯦꯟꯅ ꯑꯗꯨꯝ ꯋꯥꯔꯦ꯫" ꯁꯈꯤ ꯑꯃꯗꯤ ꯏꯕꯣꯍꯜꯗꯨ ꯍꯧꯖꯤꯛꯇꯗ ꯋꯥꯔꯛꯂꯕ ꯃꯇꯝꯗ ꯇꯧꯖꯈꯤꯕ ꯑꯔꯥꯟꯕꯁꯤꯡ ꯑꯗꯨ ꯈꯪꯖꯔꯛꯂꯦ꯫ ꯀꯜꯂꯤꯉꯩ ꯃꯇꯝꯗ ꯃꯤꯕꯨ ꯃꯤ ꯑꯣꯏꯅ ꯎꯈꯤꯗꯕ ꯁꯈꯤꯅꯤ꯫ ꯁꯣꯝꯗ ꯀꯔꯥꯎꯗꯤ ꯁꯣꯔꯥꯔꯦꯜꯒꯤ ꯃꯆꯥ ꯑꯇꯣꯝꯕꯤꯒ ꯂꯨꯍꯣꯡꯗꯨꯅ ꯅꯨꯡꯉꯥꯏꯅ ꯑꯋꯥꯕ ꯀꯔꯤꯅꯣ ꯈꯪꯗ ꯂꯩꯔꯔꯦ꯫ ꯃꯇꯝ ꯀꯨꯏꯅ ꯁꯥꯡꯅ ꯋꯥꯗꯨꯅꯇ ꯂꯥꯛꯈ꯭ꯔꯕ ꯀꯔꯥꯎꯅꯤ꯫ ꯉꯁꯤꯗꯤ ꯃꯍꯥꯛ ꯅꯨꯡꯉꯥꯏꯅ ꯂꯥꯏꯔꯝꯂꯦꯟꯗ ꯑꯇꯣꯝꯕꯤꯒꯤ ꯃꯄꯨꯔꯣꯏꯕ ꯑꯣꯏꯅ ꯅꯨꯡꯉꯥꯏꯅ ꯂꯩꯈꯤꯔꯝꯃꯤ꯫